ꯅꯥꯔꯥꯌꯟ, ꯅꯥꯔꯥꯌꯟ, ꯅꯥꯔꯥꯌꯟ꯫ ꯂꯥꯏ ꯍꯤꯡꯆꯥꯕꯒꯤ ꯂꯥꯟꯗ ꯎꯪꯈꯠꯅꯔꯕ ꯁꯔꯒꯂꯣꯛꯇꯒꯤ ꯗ꯭ꯋꯥꯔꯀꯥꯁꯤ ꯍꯦꯛ ꯌꯧꯕꯗ ꯏꯁꯥꯁꯤ ꯄꯨꯡꯏꯪ ꯍꯦꯛ ꯏꯪꯉꯤꯗ, ꯅꯥꯔꯥꯌꯟ꯫ ꯑꯥ ꯀ꯭ꯔꯤꯁꯅ, ꯅꯤꯡꯊꯤꯖꯈ꯭ꯔꯦꯗ ꯄ꯭ꯔꯚꯨ ꯏꯕꯨꯡꯉꯣ ꯅꯪꯒꯤ ꯗ꯭ꯋꯥꯔꯀꯥꯁꯦ꯫ ꯅꯤꯡꯊꯤꯖꯔꯕ ꯃꯍꯧꯁꯥ ꯂꯥꯏꯔꯦꯝꯕꯤꯒꯤ ꯈꯨꯗꯣꯜꯗ ꯑꯃꯨꯛꯀꯁꯨ ꯕꯤꯁꯀꯔꯃꯒꯤ ꯈꯨꯠꯍꯩꯕꯒꯤ ꯈꯨꯗꯣꯜꯁꯤꯡ ꯑꯁꯤꯅ ꯀꯌꯥꯗ ꯅꯤꯡꯊꯤꯖꯔꯤꯕ꯫ ꯄꯨꯝꯅꯃꯛ ꯑꯁꯤꯕꯨ ꯁ꯭ꯔꯤ ꯀ꯭ꯔꯤꯁꯅꯒꯤ ꯒꯨꯟ ꯑꯣꯏꯅ ꯁꯤꯡꯊꯥꯖꯕꯗ ꯀꯔꯤꯕꯨ ꯍꯟꯊꯔꯤꯕ, ꯀꯔꯤꯕꯨ ꯇꯥꯔꯤꯕ? ꯑꯁꯨꯛ ꯌꯥꯝꯕ ꯔꯃꯅꯤꯁꯤꯡ ꯑꯁꯤꯒꯤ ꯌꯨꯝ ꯑꯁꯤꯗ ꯀꯔꯝꯕꯒꯤ ꯁꯪꯒꯥꯏꯗ ꯄꯣꯊꯥꯔꯝꯒꯕ ꯑꯩ ꯏꯕꯨꯡꯉꯣꯗꯨꯕꯨ? ꯀꯔꯝꯕꯗ ꯆꯪꯒꯅꯤ ꯑꯩꯗꯤ? ꯁꯠꯒꯔꯂꯣꯛꯇꯒꯤ ꯈꯨꯠꯃꯛꯅ ꯍꯦꯛꯆꯔꯛꯄ ꯄꯥꯔꯤꯖꯥꯠ ꯂꯩꯔꯥꯡꯁꯤꯃꯛꯇꯪ ꯏꯕꯨꯡꯉꯣꯒꯤ ꯁꯤꯔꯤ ꯆꯣꯔꯣꯟꯗ ꯀꯠꯆꯔꯕꯗꯤ ꯄꯨꯛꯅꯤꯡ ꯑꯁꯤ ꯑꯍꯣꯏꯅꯅ ꯍꯦꯛ ꯌꯥꯡꯒꯅꯤꯁꯦ꯫ ꯀꯔꯝꯕꯒꯤ ꯁꯪꯒꯥꯏꯗ ꯂꯦꯡꯁꯤꯜꯂꯝꯒꯕ ꯑꯩꯒꯤ ꯏꯕꯨꯡꯉꯣ ꯑꯗꯨꯕꯨ? ꯑꯣ, ꯑꯁꯣꯝꯗ ꯎꯔꯤꯕ ꯁꯪꯒꯥꯏ ꯑꯁꯤꯅ ꯀꯔꯝꯕ ꯏꯕꯦꯝꯃꯒꯤꯅꯣ? ꯑꯣ, ꯃꯁꯤꯗꯤ ꯏꯕꯦꯝꯃ ꯔꯨꯛꯃꯤꯅꯤꯒꯤ ꯑꯣꯏꯕ ꯇꯥꯏ꯫ ꯄꯨꯛꯅꯤꯡꯗ ꯑꯍꯥꯟꯕ ꯑꯣꯏꯅ ꯐꯥꯎꯔꯤꯕ ꯏꯕꯦꯝꯃ ꯔꯨꯛꯃꯤꯅꯤꯒꯤ ꯁꯪꯒꯥꯏꯁꯤꯗ ꯍꯦꯛꯇ ꯆꯪꯂꯒꯦꯗ꯫ ꯅꯤꯡꯖꯕ ꯃꯐꯝꯗ ꯂꯩꯕꯤꯔꯝꯒꯅꯤ ꯁꯣꯏꯗꯅ ꯑꯩ ꯏꯕꯨꯡꯉꯣꯗꯤ꯫ ꯍꯥ ꯀ꯭ꯔꯤꯁꯅ, ꯍꯦ ꯗꯥꯃꯨꯗꯣꯔ, ꯖꯒꯠ ꯖꯤꯕꯁꯤꯡꯒꯤ ꯄꯨꯛꯅꯤꯡꯒꯤ ꯁꯥꯔꯊꯤ ꯑꯣꯏꯕꯤꯔꯤꯕ ꯍꯦ ꯀ꯭ꯔꯤꯁꯅ, ꯇꯣꯜꯂꯕ ꯅꯅꯥꯏ ꯅꯥꯔꯗꯅ ꯏꯕꯨꯡꯉꯣꯒꯤ ꯗꯣꯔꯁꯣꯟꯇꯕꯨ ꯉꯥꯏꯖꯔꯤꯅꯦ ꯍꯦ ꯄ꯭ꯔꯚꯨ꯫ ꯀꯗꯥꯏ, ꯀꯗꯥꯏ ꯍꯦ ꯅꯨꯡꯁꯤꯔꯕ ꯚꯛꯇ, ꯏꯀꯥꯏ ꯈꯨꯝꯅꯖꯔꯤꯕ ꯗꯦꯕꯔꯁꯤ, ꯂꯦꯡꯁꯤꯟꯕꯤꯁꯤꯗꯅ꯫ ꯁꯔꯒ ꯃꯔꯇ ꯄꯇꯥꯜ ꯃꯔꯣꯜ ꯑꯍꯨꯝꯃꯛ ꯊꯨꯡꯅ ꯆꯠꯄꯤꯗꯨꯅ ꯖꯒꯠ ꯁꯥꯟꯇꯤꯒꯤ ꯂꯝꯖꯤꯡ ꯄꯨꯔꯦꯟ ꯑꯣꯏꯔꯤꯕ ꯍꯦ ꯚꯛꯇ꯫ ꯄ꯭ꯔꯚꯨ꯫ ꯇꯝꯃꯨ ꯇꯥꯁꯤ ꯅꯄꯥꯎ ꯑꯃꯦꯡꯕ, ꯁꯔꯒꯂꯣꯛꯀꯤ ꯀꯔꯤ ꯄꯥꯎ? ꯔꯨꯛꯃꯤꯅꯤ꯫ ꯄ꯭ꯔꯚꯨ꯫ ꯀꯗꯥꯏ ꯗꯦꯕꯔꯁꯤꯒꯤ ꯑꯥꯁꯣꯟ? ꯂꯦꯡꯁꯤꯟꯕꯤꯁꯤ ꯍꯦ ꯗꯦꯕꯔꯁꯤ꯫ ꯁ꯭ꯋꯥꯒꯇꯝ ꯑꯕꯦꯝꯃꯕꯨ ꯁ꯭ꯋꯥꯒꯇꯝ꯫ ꯀꯔꯤꯅꯣ ꯔꯤꯁꯤꯕꯣꯔꯒꯤ ꯈꯨꯠꯇ ꯄꯥꯏꯕꯤꯔꯤꯕꯗꯨꯅ? ꯅꯅꯥꯏꯒꯤ ꯄꯨꯛꯅꯤꯡꯕꯨ ꯈꯪꯅ ꯈꯪꯅ ꯀꯔꯤꯒꯤ ꯈꯪꯕꯤ ꯎꯕꯤꯗꯕ ꯍꯦ ꯀ꯭ꯔꯤꯁꯅ? ꯑꯃꯔꯥꯄꯨꯔ ꯂꯩꯀꯣꯜꯗꯒꯤ ꯂꯩꯔꯥꯡ ꯄꯥꯔꯤꯖꯥꯠ ꯑꯃꯇꯪ ꯏꯕꯨꯡꯉꯣꯒꯤ ꯁ꯭ꯔꯤ ꯆꯣꯔꯣꯟꯗ ꯀꯠꯆꯅꯤꯡ ꯄꯨꯖꯔꯛꯂꯤꯅꯦ ꯊꯃꯣꯏ ꯇꯤꯡꯅ꯫ ꯂꯩꯔꯥꯡꯁꯤꯃꯇꯪ ꯁ꯭ꯔꯤ ꯆꯣꯔꯣꯟꯗ ꯀꯠꯆꯔꯤꯅꯦ ꯍꯦ ꯄ꯭ꯔꯥꯟ ꯀ꯭ꯔꯤꯁꯅ꯫ ꯀꯌꯥꯗ ꯅꯤꯡꯊꯤꯖꯈ꯭ꯔꯕ ꯂꯩꯔꯥꯡꯅꯣꯅꯦꯁꯦ꯫ ꯃꯔꯇꯙꯥꯝꯗ ꯐꯪꯉꯝꯗ꯭ꯔꯕ ꯄꯥꯔꯤꯖꯥꯠ ꯂꯩꯔꯥꯡ ꯈꯨꯗꯣꯟꯕꯤꯔꯕꯁꯤꯗꯤ ꯅꯨꯡꯉꯥꯏꯈ꯭ꯔꯦꯗ ꯄꯨꯛꯅꯤꯡ ꯑꯁꯦ꯫ ꯄ꯭ꯔꯚꯨ꯫ ꯅꯨꯖꯥ ꯑꯣꯏꯕꯤꯒꯤ ꯂꯩꯔꯥꯡꯅꯤ꯫ ꯔꯨꯛꯃꯤꯅꯤ꯫ ꯄ꯭ꯔꯚꯨ꯫ ꯂꯥꯎ, ꯗꯦꯕꯔꯁꯤꯒꯤ ꯁꯦꯡꯂꯕ ꯈꯨꯗꯣꯜ ꯄꯥꯔꯤꯖꯥꯠ ꯂꯩꯔꯥꯡꯁꯦ ꯅꯪꯒꯤ ꯅꯥꯞꯄꯒꯤ ꯂꯩꯇꯦꯡ ꯑꯣꯏꯍꯟꯁꯤ ꯂꯥꯎ꯫ ꯇꯥꯛꯄꯤꯔꯤꯕꯗꯨꯕꯨ ꯑꯩꯒꯤ ꯅꯥꯞꯄꯗ ꯂꯩꯔꯥꯡꯕꯤꯕ? ꯏꯕꯨ ꯏꯀꯥꯏꯕꯤꯗꯕꯔꯣ ꯔꯤꯁꯤꯕꯣꯔꯒꯤ ꯃꯥꯡꯁꯤꯗ? ꯑꯄꯪꯕꯤ ꯔꯨꯛꯃꯤꯅꯤ, ꯏꯀꯥꯏꯖꯔꯤꯕ ꯀꯅꯥꯒꯤ ꯃꯃꯥꯡꯗ? ꯔꯤꯁꯤꯕꯣꯔꯒꯤ ꯃꯥꯡꯗ, ꯃꯥꯌꯥ ꯄꯛꯇ꯭ꯔꯕ ꯃꯤꯒꯤ ꯃꯥꯡꯗ, ꯃꯥꯌꯥ ꯄꯛꯇ꯭ꯔꯤꯕ ꯑꯉꯥꯡꯒꯤ ꯃꯥꯡꯗꯕꯨ ꯏꯀꯥꯏꯖꯕ꯭ꯔꯣ? ꯄ꯭ꯔꯚꯨ꯫ ꯂꯥꯎ, ꯐꯝꯃꯨꯁꯤꯗ, ꯏꯅꯥꯛꯇ꯫ ꯆꯤꯟꯗ ꯆꯤꯟꯕꯤꯔꯣꯁꯦ꯫ ꯍꯦ ꯄ꯭ꯔꯚꯨ, ꯇꯣꯜꯂꯕ ꯅꯥꯔꯗꯅ ꯏꯕꯨꯡꯉꯣ ꯏꯕꯦꯝꯃ ꯑꯅꯤꯕꯨ ꯍꯔꯥꯎ ꯃꯣꯃꯣꯟꯅ ꯄꯨꯟꯅ ꯗꯔꯁꯟ ꯐꯪꯖꯕ ꯀꯌꯥꯗ ꯂꯥꯏꯕꯛ ꯐꯔꯕ꯫ ꯗꯦꯕꯔꯁꯤ꯫ ꯍꯦ ꯑꯊꯣꯏꯕ ꯔꯤꯁꯤ, ꯃꯪꯒꯣꯜ ꯑꯣꯏꯕꯤꯁꯤ, ꯇꯝꯃꯨꯗꯅ ꯁꯔꯒꯂꯣꯛꯀꯤ ꯑꯊꯨꯝꯕ ꯄꯥꯎ ꯑꯗꯣ꯫ ꯍꯦ ꯀ꯭ꯔꯤꯁꯅ, ꯂꯪꯗ ꯕꯪꯒ ꯑꯣꯏꯔꯦꯅꯦ ꯁꯔꯒꯂꯣꯛ꯫ ꯄ꯭ꯔꯥꯒꯖꯣꯇꯤꯁꯄꯨꯔꯒꯤ ꯅꯤꯡꯊꯧ ꯍꯤꯡꯆꯥꯕ ꯚꯧꯃꯥꯁꯨꯔꯒꯤ ꯃꯥꯌꯥꯒꯤ ꯂꯥꯂꯣꯡꯗ ꯂꯩꯌꯥꯝ ꯄꯨꯝꯅꯃꯛ ꯑꯋꯥ ꯃꯥꯌꯣꯛꯅꯍꯧꯔꯦ ꯄ꯭ꯔꯚꯨ꯫ ꯅꯅꯥꯏ ꯑꯩꯇꯕꯨ ꯏꯕꯨꯡꯉꯣꯒꯤ ꯗꯣꯔꯁꯣꯟꯒꯤꯗꯃꯛ ꯂꯥꯛꯆꯕꯅꯤ꯫ ꯂꯩꯌꯥꯝ ꯁꯚꯥꯗꯤ ꯑꯋꯥꯕꯒꯤ ꯍꯥꯏꯅꯤꯡꯉꯥꯏ ꯂꯩꯍꯧꯗ꯭ꯔꯦꯅꯦ ꯄ꯭ꯔꯚꯨ꯫ ꯏꯟꯗ꯭ꯔꯗꯦꯕ ꯃꯍꯥꯔꯥꯖꯁꯨ ꯏꯕꯨꯡꯉꯣꯕꯨ ꯗꯣꯔꯁꯣꯟꯒꯤꯗꯃꯛ ꯂꯥꯛꯆꯒꯅꯤ ꯍꯥꯏꯍꯧꯏꯅꯦ ꯗꯌꯥꯃꯣꯏ꯫ ꯑꯣ, ꯀꯅꯥꯃꯠꯇꯅ ꯄꯥꯈꯠꯅꯤꯡꯉꯥꯏ ꯑꯣꯏꯗꯦ꯫ ꯄꯥꯎꯗꯝꯕꯤꯌꯨ ꯍꯦ ꯔꯤꯁꯤ꯫ ꯚꯨꯚꯥꯔ ꯍꯣꯔꯣꯟꯒꯤꯗꯃꯛ ꯖꯒꯠ ꯑꯁꯤꯗ ꯄ꯭ꯔꯂꯣꯏ ꯃꯔꯤ ꯆꯨꯈꯠꯄ ꯐꯥꯎꯕ ꯁꯥꯁꯇ꯭ꯔꯅ ꯊꯤꯡꯗꯦ ꯍꯥꯏꯕ ꯔꯤꯁꯤ ꯕꯣꯔꯗ ꯇꯣꯜꯂꯕ ꯀ꯭ꯔꯤꯁꯅꯅ ꯀꯔꯤꯕꯨ ꯑꯃꯨꯛ ꯅꯤꯡꯁꯤꯡꯖꯒꯗꯕ? ꯄ꯭ꯔꯚꯨ꯫ ꯁꯣꯔꯥꯔꯦꯟ ꯃꯍꯥꯔꯥꯖꯒꯤ ꯄꯛꯈꯗꯒꯤ ꯄꯤꯔꯛꯂꯤꯕ ꯄꯥꯎꯖꯦꯜ ꯑꯁꯤꯕꯨ ꯉꯥꯛꯆꯔꯗꯨꯅ ꯚꯧꯃꯥꯁꯨꯔ ꯃꯨꯊꯠꯄ ꯀ꯭ꯔꯤꯁꯅ ꯑꯩꯒꯤ ꯏꯊꯧꯅꯤ ꯂꯧꯖꯔꯦ, ꯍꯦ ꯗꯦꯕꯔꯁꯤ꯫ ꯅꯤꯡꯖꯕꯕꯨ ꯎꯕꯤꯕ, ꯈꯪꯕꯤꯕ, ꯍꯦ ꯖꯒꯠꯄꯇꯤ꯫ ꯄ꯭ꯔꯚꯨ꯫ ꯅꯤꯖꯗ꯭ꯔꯤꯉꯩ ꯆꯥꯟꯕꯤꯔꯦ ꯅꯅꯥꯏ ꯚꯛꯇꯕꯨ ꯀꯌꯥꯗ, ꯀꯌꯥꯗ ꯄꯦꯟꯖꯔꯕ ꯍꯥ ꯀ꯭ꯔꯤꯁꯅ꯫ ꯂꯥꯟꯕꯤꯗꯨꯅ ꯚꯧꯃꯥꯁꯨꯔ ꯂꯦꯞꯍꯟꯕꯤꯔꯣ ꯍꯤꯡꯁꯥ ꯌꯥꯏꯇꯝꯕꯒꯤ ꯑꯩꯇꯆꯥꯔꯁꯤꯡ ꯑꯁꯦ꯫ ꯍꯦ ꯔꯤꯁꯤꯕꯣꯔ, ꯆꯣꯔꯣꯟꯗ ꯈꯨꯔꯨꯝꯖꯔꯤ꯫ ꯑꯩ ꯏꯕꯨꯡꯉꯣꯒꯤ ꯃꯍꯥꯄ꯭ꯔꯁꯥꯗ ꯐꯪꯕꯤꯔꯒ ꯂꯦꯡꯕꯤ꯫ ꯍꯦ ꯚꯛꯇ ꯑꯊꯣꯏꯕ, ꯔꯨꯛꯃꯤꯅꯤꯒꯤ ꯅꯤꯃꯟꯇ꯭ꯔꯣꯟ ꯂꯧꯕꯤꯌꯨꯗꯅ꯫ ꯀꯩꯗꯒꯤ, ꯀꯩꯗꯒꯤ ꯏꯕꯨꯡꯉꯣ? ꯁ꯭ꯔꯤ ꯆꯣꯔꯣꯟ ꯗꯣꯔꯁꯣꯟ ꯐꯪꯖꯔꯕ ꯚꯛꯇ ꯑꯃꯗ ꯀꯔꯤꯕꯨ ꯑꯃꯨꯛ ꯑꯍꯦꯟꯕ ꯂꯩꯔꯤꯕ? ꯅꯅꯥꯏ ꯑꯩ ꯄ꯭ꯔꯁꯥꯗꯕꯨ ꯂꯦꯟꯅꯖꯗꯦ, ꯏꯇꯤꯛ ꯏꯄꯥ ꯆꯥꯖꯗꯕꯅ꯫ ꯗꯦꯕꯔꯁꯤ꯫ ꯑꯃꯨꯛꯁꯨ ꯑꯁꯨꯝꯅ ꯁꯪꯁꯥꯔꯒꯤ ꯏꯕꯨꯡꯉꯣ ꯏꯕꯦꯝꯃꯒꯤ ꯗꯣꯔꯁꯣꯟꯗ ꯂꯨꯞꯆꯕꯁꯨ ꯐꯪꯍꯟꯕꯤꯗꯦꯗꯣ ꯇꯣꯜꯂꯕ ꯅꯅꯥꯏ ꯅꯥꯔꯗꯕꯨ꯫ ꯑꯃꯇꯪꯒꯤ ꯃꯄꯥꯎ ꯍꯪꯕ ꯍꯦꯛ ꯆꯤꯠꯊꯔꯨꯕꯗ ꯋꯥꯔꯧꯒꯟꯕꯤ ꯏꯕꯦꯝꯃꯁꯤꯡꯅꯤꯗꯣ꯫ ꯏꯕꯦꯝꯃ ꯚꯃꯥꯒꯤ ꯅꯥꯛꯇꯁꯨ ꯆꯪꯖꯔꯨꯈꯤꯅꯤ ꯅꯅꯥꯏ ꯅꯥꯔꯗꯗꯤ꯫ ꯅꯅꯥꯏꯒꯤ ꯊꯧꯗꯤ ꯄ꯭ꯔꯚꯨꯅ ꯍꯦꯟꯅ ꯈꯪꯕꯤꯔꯤꯕ ꯅꯠꯇ꯭ꯔꯅꯦ? ꯅꯥꯔꯥꯌꯟ, ꯆꯨꯝꯃꯤꯅ ꯅꯥꯔꯥꯌꯟ꯫ ꯐꯥꯖꯤꯟ ꯄꯨꯟꯁꯤꯟꯖꯕ ꯌꯥꯕ ꯔꯤꯁꯤꯕꯣꯔ ꯅꯠꯇꯦꯅ꯫ ꯃꯔꯣꯜ ꯑꯍꯨꯝꯒꯤ ꯁꯟꯗꯥꯏ ꯂꯪꯂꯥ ꯑꯣꯏꯔꯤꯕꯅꯤ꯫ ꯂꯦꯡꯂꯁꯅꯨꯗ, ꯔꯨꯛꯃꯤꯅꯤ꯫ ꯄ꯭ꯔꯚꯨ, ꯍꯦ ꯔꯤꯁꯤꯕꯣꯔ, ꯔꯤꯁꯤꯕꯣꯔꯅ ꯑꯁꯨꯝ ꯐꯩ ꯇꯥꯛꯄꯤꯔꯒ ꯂꯣꯏꯔꯦ꯫ ꯑꯗꯨꯗꯤ ꯅꯅꯥꯏ ꯑꯩ ꯚꯛꯇꯤ, ꯅꯥꯔꯥꯌꯟ, ꯅꯥꯔꯥꯌꯟ, ꯅꯥꯔꯗꯅ ꯆꯠꯈ꯭ꯔꯤꯕꯁꯤꯅ ꯀꯗꯣꯝꯗꯅꯣ? ꯑꯣ, ꯑꯣ, ꯑꯣ꯫ ꯅꯥꯔꯥꯌꯟ꯫ ꯃꯥꯅꯤ꯫ ꯅꯥꯔꯥꯌꯟ꯫ ꯁꯩꯇꯚꯃꯥꯒꯤꯗꯅꯤ꯫ ꯀꯩꯗꯧꯕꯅꯣꯅꯦ? ꯀꯔꯤꯒꯤꯅꯣ ꯃꯥꯅ ꯄꯥꯔꯤꯖꯥꯠ ꯂꯩꯔꯥꯡ ꯑꯃꯇꯪ ꯑꯈꯟꯅꯅ ꯄꯨꯔꯛꯂꯤꯕꯁꯤꯅ? ꯁꯣꯏꯗꯦꯁꯦ, ꯃꯥꯅ ꯑꯃꯨꯛ ꯑꯆꯧꯕ ꯀꯨꯝꯍꯩ ꯑꯃ ꯑꯣꯏꯍꯟꯒꯗꯧꯔꯤ꯫ ꯅꯥꯔꯥꯌꯟ, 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 ꯅꯥꯔꯥꯌꯟ꯫ ꯏꯕꯦꯝꯃ ꯚꯃꯥꯕꯨ ꯂꯩꯕꯤꯗꯕ꯭ꯔꯥ? ꯀꯅꯥ ꯑꯣꯏꯔꯕꯅꯣ? ꯑꯣ, ꯔꯤꯁꯤꯕꯣꯔ, ꯄ꯭ꯔꯅꯥꯝ ꯍꯦ ꯗꯦꯕꯔꯁꯤ꯫ ꯂꯦꯡꯁꯤꯟꯕꯤꯁꯤ ꯃꯇꯤꯛ ꯆꯥꯗ꯭ꯔꯕ ꯑꯁꯣꯟꯁꯤꯗ꯫ ꯅꯅꯥꯏ ꯑꯩꯗꯤ ꯐꯝꯕꯨ ꯐꯝꯖꯅꯤꯡꯗ꯭ꯔꯦꯗ ꯏꯕꯦꯝꯃ꯫ ꯈꯨꯠꯂꯩ ꯊꯨꯅ ꯍꯟꯖꯔꯒꯅꯤ꯫ ꯂꯦꯡꯁꯤꯟꯕꯤꯗꯕꯒꯤꯗꯤ ꯊꯣꯏꯗꯣꯛꯇ꯭ꯔꯦ꯫ ꯑꯗꯨꯕꯨ ꯔꯤꯁꯤꯕꯣꯔꯅ ꯃꯥꯏꯊꯣꯡ ꯂꯥꯡꯁꯤꯟꯕꯤꯔꯤꯕꯁꯤꯕꯨ? ꯅꯅꯥꯏ ꯑꯩꯁꯨ ꯄꯥꯎꯗꯝꯖꯒꯦ ꯈꯟꯗꯨꯅ ꯆꯪꯖꯔꯛꯏꯕꯅꯤ ꯏꯕꯦꯝꯃ꯫ ꯑꯗꯨꯕꯨ ꯏꯕꯦꯝꯃꯒꯤ ꯅꯥꯛ ꯑꯁꯤ ꯍꯦꯛ ꯌꯧꯕꯒ ꯄꯨꯛꯅꯤꯡꯕꯨ ꯀꯔꯤꯒꯤ ꯃꯊꯧ ꯍꯥꯞꯄꯤꯔꯤꯕ ꯈꯧꯔꯥꯡꯍꯟꯕꯤ ꯍꯨ ꯑꯗꯨꯅ? ꯍꯦ ꯗꯦꯕꯔꯁꯤ, ꯇꯝꯕꯤꯔꯣꯗꯅ ꯑꯋꯥ ꯄꯥꯎ ꯑꯗꯣ ꯇꯣꯜꯂꯕꯤꯗ꯫ ꯑꯗꯨꯗꯤ ꯅꯅꯥꯏ ꯑꯩ ꯍꯦꯛꯇ ꯇꯝꯖꯔꯒꯦꯀꯣ ꯏꯕꯦꯝꯃ꯫ ꯁꯨꯝꯗꯧꯕꯅꯤ ꯏꯕꯦꯝꯃ, ꯁꯔꯒꯂꯣꯛꯇꯒꯤ ꯄꯔꯤꯖꯥꯠ ꯂꯩꯔꯥꯡ ꯑꯃꯇꯪ ꯅꯅꯥꯏ ꯑꯩꯅ ꯄꯨꯖꯔꯛꯇꯨꯅ ꯑꯩ ꯏꯕꯨꯡꯉꯣꯗ ꯀꯠꯆꯩ꯫ ꯄꯔꯤꯖꯥꯠ ꯂꯩꯔꯥꯡ, ꯄꯔꯤꯖꯥꯠ ꯂꯩꯔꯥꯡ, ꯅꯕꯨꯡꯉꯣꯗꯤ ꯀꯗꯥꯏꯗ ꯉꯥꯟꯕꯤꯍꯧꯔꯤ? ꯏꯕꯨꯡꯉꯣ ꯗꯣꯔꯁꯣꯟꯒꯤꯗꯃꯛ ꯅꯅꯥꯏ ꯑꯩꯅ ꯀꯣꯏꯊꯤ ꯍꯦꯛ ꯊꯤꯖꯕꯗ ꯏꯕꯦꯝꯃ ꯔꯨꯛꯃꯤꯅꯤꯒꯤꯗ ꯍꯦꯛ ꯊꯦꯡꯅꯖꯗꯨꯅ, ꯄꯔꯤꯖꯥꯠ ꯂꯩꯔꯥꯡ ꯑꯗꯨ ꯁ꯭ꯔꯤ ꯆꯣꯔꯣꯟꯗ ꯀꯠꯆꯔꯦ ꯏꯕꯦꯝꯃ ꯚꯃꯥ꯫ ꯔꯤꯁꯤꯕꯣꯔ꯫ ꯑꯗꯨꯗ ꯏꯕꯦꯝꯃ ꯚꯃꯥ, ꯖꯒꯠꯅꯗꯤ ꯁ꯭ꯔꯤ ꯀ꯭ꯔꯤꯁꯅꯒꯤ ꯈ꯭ꯋꯥꯏꯗꯒꯤ ꯆꯥꯟꯕꯤꯗꯤ ꯏꯕꯦꯝꯃ ꯚꯃꯥꯅꯤ ꯍꯥꯏꯅꯕꯗꯨꯗ, ꯅꯅꯥꯏ ꯑꯩꯗꯤ ꯄꯔꯤꯖꯥꯠ ꯂꯩꯔꯥꯡ ꯑꯗꯣ ꯏꯕꯦꯝꯃꯒꯤꯗ ꯑꯩ ꯏꯕꯨꯡꯉꯣꯅ ꯄꯨꯔꯛꯀꯗ꯭ꯔꯥ ꯍꯥꯏꯅ ꯈꯟꯖꯔꯨꯕ ꯑꯗꯨꯒꯗꯤ꯫ ꯑꯗꯨꯗ ꯀꯩꯗꯧꯈ꯭ꯔꯕ? ꯇꯥꯛꯄꯤꯌꯨꯅꯦ, ꯗꯦꯕꯔꯁꯤ꯫ ꯑꯗꯨꯗ ꯑꯩ ꯏꯕꯨꯡꯉꯣꯅ ꯏꯕꯦꯝꯃ ꯚꯃꯥꯕꯨ ꯀꯔꯤꯝꯇ ꯐꯥꯎꯕ ꯍꯦꯛ ꯅꯤꯡꯁꯤꯡꯕꯤꯗꯅ, ꯂꯩꯔꯥꯡ ꯑꯗꯨ ꯏꯕꯦꯝꯃ ꯔꯨꯛꯃꯤꯅꯤꯗ ꯅꯅꯥꯏ ꯑꯩꯒꯤ ꯏꯃꯥꯡꯃꯛꯇꯗ ꯅꯥꯞꯄꯗ ꯆꯤꯟꯕꯤꯈ꯭ꯔꯦꯗꯅ, ꯏꯕꯦꯝꯃ꯫ ꯑꯋꯣꯏꯕꯃꯛꯅꯤꯀꯣ, ꯍꯦ ꯔꯤꯁꯤ꯫ ꯅꯅꯥꯏ ꯑꯩꯕꯨꯗꯤ ꯗꯣꯁ ꯇꯧꯕꯤꯒꯅꯨꯀꯣ, ꯏꯕꯦꯝꯃ꯫ ꯑꯩꯅꯗꯤ ꯏꯕꯦꯝꯃꯒꯤꯗꯃꯛꯇꯅꯤ ꯍꯥꯏꯗꯅ ꯃꯔꯇꯂꯣꯛ ꯑꯁꯤꯗ ꯐꯪꯉꯝꯗ꯭ꯔꯕ ꯇꯥꯡꯈ꯭ꯔꯕ ꯐꯖꯈ꯭ꯔꯕ ꯄꯥꯔꯤꯖꯥꯠ ꯂꯩꯔꯥꯡ ꯑꯗꯨ ꯑꯩ ꯏꯕꯨꯡꯉꯣꯅ ꯄꯨꯔꯛꯀꯗ꯭ꯔꯥ ꯍꯥꯏꯅ ꯈꯟꯖꯔꯨꯔꯒ ꯑꯣꯟꯅ ꯇꯩꯅꯔꯕꯗꯨꯗ ꯅꯨꯡꯉꯥꯏꯖꯗꯗꯨꯅ ꯑꯩ ꯁꯦꯡꯗꯣꯛꯆꯔꯝꯕꯒꯤ ꯋꯥꯗꯅꯤ꯫ ꯏꯕꯦꯝꯃ ꯚꯥꯃꯥ, ꯑꯩ ꯌꯧꯔꯦ, ꯑꯩ ꯌꯧꯔꯦ꯫ ꯅꯥꯔꯥꯌꯟ, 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 ꯅꯥꯔꯥꯌꯟ꯫ ꯏꯁ, ꯑꯆꯨꯝꯕꯗꯤ ꯑꯣꯏꯔꯤꯅꯤꯁꯦ, ꯗꯦꯕꯔꯁꯤꯒꯤ ꯋꯥꯁꯦ꯫ ꯑꯃꯇꯪ ꯇꯥꯡꯅ ꯁꯔꯒꯂꯣꯛꯇꯒꯤ ꯗꯦꯕꯔꯁꯤ ꯅꯥꯔꯗꯅ ꯀꯠꯆꯔꯝꯕ ꯄꯥꯔꯤꯖꯥꯠ ꯂꯩꯔꯥꯡ ꯁꯇ꯭ꯌꯚꯥꯃꯥꯒꯤ ꯅꯥꯞꯄꯗꯗꯤ ꯁꯤꯟꯕꯤꯗꯅ ꯏꯆꯦꯃꯍꯟ ꯔꯨꯛꯃꯤꯅꯤꯗ꯫ ꯃꯁꯤꯕꯨ ꯖꯒꯠꯅ ꯊꯥꯖꯒꯗ꯭ꯔꯥ? ꯁꯇ꯭ꯌꯚꯥꯃꯥꯅ ꯊꯥꯖꯒꯗ꯭ꯔꯥ? ꯏꯅꯥꯛ ꯅꯛꯅꯔꯤꯉꯩ ꯈꯣꯏꯊꯨꯝꯅꯔꯕ ꯃꯋꯥꯍꯩ ꯚꯥꯃꯥ, ꯅꯪꯇꯅꯤ ꯑꯊꯣꯏꯕꯤ ꯁꯪꯁꯥꯔꯁꯤꯗ꯫ ꯍꯥꯏꯔꯝꯒꯅꯤꯀꯣ ꯏꯆꯦꯝ ꯏꯅꯥꯎꯁꯤꯡꯗꯁꯨ꯫ ꯂꯩꯔꯥꯡ ꯑꯃꯇꯪ ꯐꯨꯒꯥꯏꯅ ꯁꯥꯠꯂꯛꯄꯗ ꯏꯕꯨꯡꯉꯣ ꯃꯥꯅ ꯃꯣꯃꯣꯟ ꯅꯣꯛꯂꯛꯄꯒꯨꯝ ꯃꯪꯂꯥꯟꯗ ꯂꯨꯞꯆꯔꯨꯕꯤ ꯁꯇ꯭ꯌꯚꯥꯃꯥ, ꯅꯪꯗꯤ ꯀꯞꯄꯨ, ꯀꯞꯄꯨ, ꯅꯣꯛꯆꯕ ꯀꯥꯎꯕ ꯃꯈꯩ ꯀꯞꯄꯨ꯫ ꯚꯥꯃꯥ, ꯁꯇ꯭ꯌꯚꯥꯃꯥ꯫ ꯍꯤ, ꯀꯔꯤ ꯃꯇꯧꯅꯣ ꯁꯇ꯭ꯌꯚꯥꯃꯥ? ꯅꯨꯡꯍꯤꯛ ꯅꯨꯡꯑꯣꯏꯅꯔꯗꯨꯅ ꯑꯌꯨꯛꯀꯤ ꯊꯥꯖꯒꯨꯝ ꯂꯩꯔꯝꯂꯤꯕ ꯑꯁꯤꯕꯨ ꯀꯔꯤ ꯇꯧꯔꯕꯅꯣ ꯚꯥꯃꯥ? ꯀꯩꯗꯧꯔꯕꯒꯦ ꯅꯪꯕꯨ? ꯏꯈꯨꯝ ꯈꯨꯝꯗꯅ ꯅꯨꯡꯕꯪꯅꯅ ꯂꯦꯞꯂꯤꯕꯗꯨꯕꯨ? ꯅꯍꯥꯟ ꯃꯈꯩꯒ ꯃꯥꯟꯅꯗꯦꯅꯦ ꯅꯪꯕꯨ꯫ ꯍꯥꯏꯌꯨ꯫ ꯀꯅꯥꯅꯣ? ꯀꯅꯥꯅꯣ ꯑꯩꯕꯨ ꯀꯧꯕꯤꯔꯤꯕꯁꯤꯕꯨ? ꯑꯩꯒꯤꯗꯤ ꯀꯅꯥꯁꯨ ꯂꯩꯖꯗꯦ꯫ ꯀꯞꯂꯤꯕ꯭ꯔꯥ? ꯀꯞꯂꯤꯕꯗꯤ ꯀꯔꯤꯒꯤꯅꯣ ꯚꯥꯃꯥ? ꯃꯔꯝ ꯑꯗꯨꯗꯗꯤ ꯍꯥꯏꯌꯨꯗꯅ꯫ ꯀꯩꯗꯧꯔꯒꯦ ꯍꯥꯏꯌꯨ ꯍꯥꯏꯕ꯫ ꯀꯅꯥꯒꯤ ꯁꯛꯂꯣꯟ ꯑꯃꯨꯛ ꯂꯧꯕꯤꯔꯗꯤ? ꯑꯩꯒꯕꯨ ꯀꯔꯤ ꯊꯣꯛꯅꯗꯨꯅ? ꯍꯤ, ꯀꯔꯤꯅꯣ ꯅꯣꯡꯃꯇ ꯑꯁꯨꯝꯅ ꯋꯥꯔꯧꯗꯕ ꯅꯪꯅ ꯉꯁꯤ ꯋꯥꯍꯩ ꯃꯇꯠ ꯃꯇꯠ, ꯍꯛꯆꯥꯡ ꯊꯛ ꯊꯛ ꯅꯤꯛꯇꯨꯅ ꯃꯤꯠꯂꯨꯗ ꯂꯨꯝꯊꯔꯕ ꯄꯤꯔꯥꯡ? ꯁꯦ, ꯄꯤꯁꯦ ꯇꯩꯊꯣꯛꯁꯤꯁꯦ꯫ ꯁꯣꯛꯄꯤꯔꯛꯀꯅꯨꯁꯦ꯫ ꯄꯥꯞ ꯆꯦꯜꯂꯕꯤ, ꯀꯅꯥꯁꯨ ꯂꯩꯖꯗ꯭ꯔꯕꯤꯒꯤ ꯄꯤꯔꯥꯡ, ꯀꯅꯥꯅꯕꯨ ꯋꯥꯕꯤꯐꯝ ꯊꯣꯛꯄꯒꯦ? ꯁꯤꯟꯊꯖꯁꯅꯨ, ꯆꯣꯛꯊꯔꯕ ꯊꯃꯣꯏꯁꯤꯅ ꯂꯥꯝꯗ꯭ꯔꯤꯕ ꯐꯥꯎꯕ꯫ ꯁꯦ, ꯊꯥꯗꯣꯛꯄꯤꯌꯨꯁꯦ꯫ ꯑꯗꯨꯕꯨ ꯃꯔꯝ ꯃꯗꯨꯗꯗꯤ ꯍꯥꯏꯌꯨꯗꯅ, ꯍꯦ ꯀ꯭ꯔꯤꯁꯅꯒꯤ ꯆꯥꯅꯊꯣꯏꯔꯕꯤ ꯚꯥꯃꯥ꯫ ꯑꯆꯥꯟꯕꯤꯒꯤ ꯃꯅꯥꯛꯇ ꯂꯦꯡꯕꯤꯈ꯭ꯔꯣ꯫ ꯅꯅꯥꯏ ꯑꯩꯈꯣꯏꯒꯤꯗꯤ ꯀꯅꯥꯁꯨ ꯂꯩꯖꯗꯦ꯫ ꯅꯠꯇꯦ ꯚꯥꯃꯥ, ꯑꯩꯕꯨ ꯅꯪꯅ ꯌꯥꯅꯤꯡꯗꯕ ꯀꯔꯤ ꯇꯧꯈ꯭ꯔꯕꯒꯦꯅꯦ? ꯍꯥ? ꯈꯪꯂꯦ, ꯅꯪꯅ ꯀ꯭ꯔꯤꯁꯅꯕꯨ ꯅꯨꯡꯁꯤꯗꯦ꯫ ꯅꯨꯡꯁꯤꯔꯝꯂꯕꯗꯕꯨ ꯑꯩꯕꯨ ꯑꯁꯨꯛ ꯋꯥꯍꯟꯒꯗ꯭ꯔꯥ? ꯅꯪꯒꯤ ꯄꯤꯔꯥꯡ ꯄꯤꯔꯣꯏꯅꯔꯕ ꯋꯥꯍꯩꯁꯤꯡ ꯑꯗꯨꯅ ꯕꯖ꯭ꯔꯀꯣꯇꯤꯅ ꯊꯥꯔꯕꯒꯨꯝ ꯒ꯭ꯌꯥꯟ ꯃꯥꯡꯂꯕ ꯀ꯭ꯔꯤꯁꯅꯒꯤ ꯑꯋꯥꯕꯗꯤ ꯅꯪꯅ ꯈꯪꯕꯤꯗ꯭ꯔꯦ ꯅꯠꯇ꯭ꯔꯥ, ꯁꯩꯇꯚꯥꯃꯥ? ꯑꯃꯨꯛꯇꯗꯤ ꯍꯥꯏꯌꯨꯗꯅꯁꯦ, ꯀꯔꯤꯅꯣ ꯅꯪꯅ ꯄꯦꯟꯗꯕ? ꯀꯔꯤ ꯊꯣꯛꯅꯗꯨꯅ, ꯀꯔꯤ ꯏꯒꯨꯟ ꯂꯩꯖꯗꯨꯅ ꯖꯒꯠꯀꯤ ꯃꯄꯨ ꯁ꯭ꯔꯤ ꯀ꯭ꯔꯤꯁꯅꯕꯨ ꯚꯥꯃꯥꯅ ꯋꯥꯍꯟꯒꯗꯧꯕ? ꯀꯔꯤꯒꯤꯅꯣ ꯈꯣꯏꯊꯨꯝꯅꯔꯕ ꯋꯥꯍꯩꯅ ꯄꯪꯂꯕꯤꯕꯨ ꯑꯃꯨꯛ ꯂꯥꯡꯊꯥꯛꯄꯤꯔꯤꯕ? ꯚꯥꯃꯥ, ꯅꯪꯗꯤ ꯀꯔꯤꯃꯠꯇ ꯈꯪꯗ꯭ꯔꯦꯅꯦ꯫ ꯀ꯭ꯔꯤꯁꯅꯅ ꯚꯥꯃꯥꯗ ꯂꯩꯕ ꯄ꯭ꯔꯦꯝꯗꯤ ꯄ꯭ꯔꯤꯊꯤꯕꯤꯗ ꯑꯈꯥꯡ ꯀꯟꯕꯅ, ꯃꯩꯗ ꯑꯁꯥꯕꯅ ꯂꯦꯡꯗꯅ ꯂꯩꯕꯒꯨꯝꯕꯅꯤꯅꯦ ꯚꯥꯃꯥ꯫ ꯉꯁꯤ ꯀꯗꯣꯝꯗꯒꯤꯅꯣ ꯅꯪꯅ ꯑꯁꯨꯛ ꯈꯣꯏꯁꯥꯎꯅꯔꯤꯕ ꯑꯁꯤꯕꯣ? ꯈꯪꯅ ꯈꯪꯅ ꯈꯪꯕꯤꯗꯕꯗꯣ ꯇꯧꯕꯤꯔꯅꯨ꯫ ꯅꯪꯒꯤ ꯋꯥꯇꯥ ꯑꯁꯤꯗꯤ ꯑꯩꯕꯨ ꯏꯔꯥꯟ ꯄꯤꯗꯣꯔꯤꯅ꯫ ꯍꯥꯏꯌꯨꯅꯦ ꯚꯥꯃꯥ꯫ ꯀ꯭ꯔꯤꯁꯅꯒꯤ ꯔꯃꯅꯤ ꯄꯨꯝꯅꯃꯛꯀꯤ ꯑꯆꯥꯟꯕꯤꯗꯤ ꯁꯩꯇꯚꯥꯃꯥꯅꯤ ꯍꯥꯏꯕ ꯖꯒꯠꯅ ꯈꯪꯅꯩ꯫ ꯑꯗꯨꯒ ꯑꯩꯕꯨ ꯂꯩꯕꯥꯛ ꯃꯃꯥꯡꯗ ꯆꯥꯡ ꯍꯦꯛ ꯇꯥꯍꯟꯕꯤꯕ ꯅꯠꯇ꯭ꯔꯣ? ꯀꯔꯤ ꯀꯔꯝꯅ ꯑꯩꯅ ꯅꯪꯕꯨ ꯆꯥꯡ ꯇꯥꯍꯜꯂꯕꯒꯦꯅꯦ, ꯁꯩꯇꯚꯥꯃꯥ? ꯀꯔꯤꯅꯣ ꯑꯃꯨꯛ ꯈꯪꯁꯤꯟꯅꯕꯤꯗ꯭ꯔꯤꯕꯗꯨꯕꯨ? ꯄꯔꯤꯖꯥꯠ ꯂꯩꯔꯥꯡ ꯑꯩꯉꯣꯟꯗ ꯄꯤꯐꯝ ꯊꯣꯛꯄꯗꯨꯕꯨ ꯃꯤꯉꯣꯟꯗ ꯍꯦꯛ ꯄꯤꯊꯣꯛꯄꯤꯈꯤꯕꯗꯣ꯫ ꯑꯣ, ꯅꯪꯅ ꯁꯥꯎꯔꯤꯕꯁꯤꯗꯤ ꯗꯦꯕꯔꯁꯤ ꯅꯥꯔꯗꯅ ꯄꯨꯔꯛꯄ ꯄꯥꯔꯤꯖꯥꯠ ꯂꯩꯔꯥꯡ ꯑꯗꯨ ꯔꯨꯛꯃꯤꯅꯤꯗ ꯄꯤꯈꯤꯕꯒꯤ ꯑꯣꯏꯔꯦꯀꯣ꯫ ꯚꯥꯃꯥ, ꯃꯗꯨꯗꯤ ꯁꯥꯎꯐꯝ ꯊꯣꯛꯇꯦꯅ꯫ ꯁꯥꯎꯖꯗꯦ, ꯁꯥꯎꯖꯗꯦ꯫ ꯀꯅꯥꯗꯁꯨ ꯋꯥꯔꯧꯖꯗꯦ꯫ ꯑꯗꯨꯅꯕꯨ ꯀ꯭ꯔꯤꯁꯅꯒꯤ ꯑꯆꯥꯟꯕꯤꯅꯤ ꯆꯥꯎꯊꯣꯛꯆꯔꯨꯕꯗꯣ ꯏꯀꯥꯏꯕ ꯈꯥꯡꯖꯔꯝꯂꯤꯕ꯫ ꯅꯤꯡꯉꯥꯏ ꯆꯥꯎꯏꯗꯀꯣ ꯁꯩꯇꯚꯥꯃꯥ꯫ ꯁꯦ, ꯅꯪꯅ ꯄꯥꯔꯤꯖꯥꯠ ꯑꯗꯨꯒꯤ ꯃꯔꯝꯗ ꯑꯗꯨꯛ ꯅꯨꯡꯉꯥꯏꯇ꯭ꯔꯕꯗꯤ ꯅꯪꯒꯤ ꯌꯨꯝ ꯑꯁꯤꯗ ꯄꯥꯔꯤꯖꯥꯠ ꯄꯥꯝꯕꯤ ꯑꯃ ꯍꯦꯛ ꯊꯥꯔꯒ ꯂꯣꯏꯔꯦꯗꯅ꯫ ꯌꯥꯔꯕ꯭ꯔꯥ, ꯚꯥꯃꯥ? ꯁꯔꯒ ꯁ꯭ꯋꯔꯒꯒꯤ ꯂꯩꯔꯥꯡ ꯂꯩꯄꯥꯟꯕꯨ ꯀꯔꯝꯅ ꯃꯔꯇꯗ ꯊꯥꯕꯤꯒꯗꯧꯔꯤꯕ? ꯅꯇꯥ ꯇꯧꯕꯤꯔꯅꯨꯗ ꯑꯃꯨꯛ꯫ ꯑꯩꯈꯣꯏ ꯀꯔꯤꯁꯨ ꯍꯥꯏꯖꯗꯤꯌꯦ꯫ ꯏꯆꯦꯝꯁꯤꯡ, ꯏꯅꯥꯎꯁꯤꯡ ꯄꯨꯝꯅꯃꯛꯇꯁꯨ ꯄꯥꯔꯤꯖꯥꯠ ꯄꯥꯝꯕꯤ ꯑꯃꯃꯝ ꯊꯥꯕꯤꯅꯤ ꯍꯥꯏꯗꯨꯅ ꯅꯇꯥ ꯇꯧꯔꯨꯒꯗꯕ ꯅꯠꯇ꯭ꯔꯣ? ꯅꯨꯡꯉꯥꯏꯇꯦꯗ ꯚꯥꯃꯥ, ꯊꯥꯖꯧꯅꯦ ꯑꯩꯅ ꯍꯥꯏꯔꯤꯕꯁꯦ꯫ ꯄꯥꯔꯤꯖꯥꯠ ꯄꯥꯝꯕꯤ ꯑꯃ ꯅꯪ ꯈꯛꯀꯤꯗꯃꯛ ꯂꯧꯔꯨꯒꯅꯤ ꯀ꯭ꯔꯤꯁꯅꯅ ꯁꯔꯒꯂꯣꯛꯇꯒꯤ꯫ ꯊꯥꯖꯗꯔꯣ ꯅꯪꯕꯨ? ꯑꯗꯨꯕꯨ ꯀꯅꯥꯅꯕꯨ ꯍꯔꯥꯎ ꯍꯔꯥꯎ ꯄꯤꯔꯛꯀꯗꯧꯔꯤꯕꯅꯣ, ꯄ꯭ꯔꯚꯨ? ꯄꯪꯉꯤꯗꯀꯣ ꯚꯥꯃꯥ, ꯅꯪꯅ ꯈꯪꯂꯤꯕꯁꯤꯗꯤ ꯋꯥꯔꯧꯕꯒ ꯑꯣꯏꯅꯕꯇ ꯑꯣꯏꯔꯦꯀꯣ꯫ ꯑꯩ ꯋꯥ ꯍꯥꯏꯒꯦꯁꯦ꯫ ꯄ꯭ꯔꯥꯒ ꯖꯣꯇꯤꯁꯄꯨꯔꯒꯤ ꯅꯤꯡꯊꯧ ꯚꯥꯃꯥꯁꯨꯔꯒꯤ ꯃꯥꯌꯥ ꯂꯥꯂꯣꯡꯗ ꯂꯌꯥꯝ ꯑꯋꯥꯕ ꯇꯥꯅꯔꯦ꯫ ꯄ꯭ꯔꯚꯨ꯫ ꯀꯥꯡꯈꯣꯡ ꯆꯥꯏꯔꯦ ꯁꯔꯒꯂꯣꯛ꯫ ꯗꯦꯕꯔꯁꯤ ꯅꯥꯔꯗꯅ ꯇꯝꯂꯗꯨꯅ ꯇꯥꯔꯦ꯫ ꯄ꯭ꯔꯚꯨ꯫ ꯚꯧꯃꯥꯁꯨꯔꯕꯨ ꯍꯥꯠꯂꯕꯗꯤ ꯑꯩꯅ ꯏꯟꯗ꯭ꯔꯗꯒꯤ ꯄꯥꯔꯤꯖꯥꯠ ꯆꯥꯔ ꯑꯃꯈꯛ ꯅꯤꯔꯨꯕꯗ ꯍꯔꯥꯎ ꯍꯔꯥꯎꯅ ꯄꯤꯔꯛꯂꯣꯏꯗ꯭ꯔꯅꯦ? ꯀꯔꯤꯅꯣ? ꯑꯄꯪꯕꯤꯅꯤ ꯍꯥꯏꯗꯨꯅꯕꯨ ꯋꯥꯒꯤ ꯋꯥ ꯍꯦꯛ ꯍꯥꯏꯗꯣꯛꯄꯤꯗꯗꯨꯅ ꯊꯕꯛꯀꯤ ꯋꯥ ꯀꯣꯛꯈꯠꯇꯨꯅ ꯍꯥꯏꯕꯤꯔꯤꯕꯁꯤꯕꯨ? ꯇꯥꯛꯄꯤꯔꯤꯕ ꯋꯥꯐꯝ ꯑꯗꯨꯗꯤ ꯇꯧꯕꯤꯃꯜ ꯈꯪꯕꯒꯤ ꯋꯥꯅꯤꯗꯅ꯫ ꯃꯥꯅꯤꯅꯦ, ꯇꯧꯕꯤꯃꯜ ꯈꯪꯕꯒꯤ ꯋꯥꯅꯤꯅꯦ꯫ ꯏꯟꯗ꯭ꯔꯗꯦꯕꯒꯨꯝꯕꯅꯕꯨ ꯇꯧꯕꯤꯃꯜ ꯈꯪꯕ ꯎꯠꯂꯛꯀꯗꯕ ꯑꯣꯏꯗ꯭ꯔꯦ꯫ ꯀꯔꯤꯒꯤ? ꯀꯔꯝꯅ ꯑꯣꯏꯒꯗꯒꯦꯅꯦ ꯄ꯭ꯔꯚꯨ? ꯏꯟꯗ꯭ꯔꯗꯦꯕꯗꯤ ꯈ꯭ꯋꯥꯏꯗꯒꯤ ꯆꯥꯎꯔꯦꯟ ꯆꯥꯎꯕꯅꯤ꯫ ꯐꯝ ꯃꯆꯥ ꯑꯃ ꯍꯦꯛ ꯐꯪꯈ꯭ꯔꯕ ꯃꯤꯗꯨꯅ ꯐꯝꯗꯨ ꯐꯪꯍꯟꯅꯕ ꯍꯣꯠꯅꯕꯤꯈꯤꯕ ꯃꯤꯗꯨꯕꯨ ꯃꯁꯛ ꯃꯃꯤꯡ ꯐꯥꯎꯕ ꯍꯦꯛꯇ ꯃꯀꯥꯎꯅꯔꯤꯕꯅꯤ꯫ ꯀꯗꯥꯏꯗꯒꯤ ꯇꯧꯕꯤꯃꯜꯅꯣꯗ? ꯆꯨꯝꯃꯤ, ꯅꯪꯅ ꯈꯜꯂꯤꯕꯗꯨꯁꯨ꯫ ꯑꯗꯨꯕꯨ ꯈ꯭ꯋꯥꯏꯗꯒꯤ ꯆꯥꯎꯕ ꯄꯥꯞꯇꯤ ꯊꯥꯖꯕ ꯍꯥꯠꯄ, ꯇꯧꯕꯤꯃꯜ ꯈꯪꯗꯕ ꯍꯥꯏꯕꯁꯤꯅꯤ꯫ ꯂꯪꯁꯤꯜꯂꯨꯔꯕ ꯄꯥꯞꯀꯤ ꯐꯠꯇꯕ ꯃꯍꯩ ꯄ꯭ꯔꯥꯏꯁꯤꯠ ꯌꯥꯎꯗꯅ ꯈꯛ ꯃꯥꯡꯗꯦ, ꯁꯣꯏꯗꯅ ꯐꯪꯂꯒꯗꯕꯅꯤ꯫ ꯐꯪꯅꯔꯤꯗꯅ꯫ ꯄ꯭ꯔꯚꯨ꯫ ꯃꯥꯕꯨ ꯄꯥꯞꯇꯨ ꯀꯤꯔꯣꯏꯗ꯭ꯔꯅꯦ? ꯄ꯭ꯔꯚꯨ꯫ ꯐꯔꯦꯅꯦ, ꯃꯇꯦꯡ ꯄꯥꯡꯕꯤꯔꯕꯁꯨ ꯀꯔꯤꯒꯨꯝꯕ ꯏꯟꯗ꯭ꯔꯅ ꯄꯥꯔꯤꯖꯥꯠ ꯄꯥꯝꯕꯤ ꯍꯔꯥꯎ ꯇꯌꯥꯝꯅ ꯄꯤꯔꯛꯇ꯭ꯔꯕꯗꯤ ꯂꯥꯟꯗꯥꯗꯨꯅ ꯅꯝꯗꯨꯅ ꯍꯦꯛ ꯂꯧꯔꯒ ꯂꯣꯏꯔꯦꯗꯅ꯫ ꯄ꯭ꯔꯚꯨ꯫ ꯃꯗꯨꯕꯨ ꯀꯔꯤ ꯑꯃꯨꯛ ꯆꯤꯡꯅꯅꯤꯡꯉꯥꯏ ꯑꯣꯏꯔꯤꯕꯒꯦꯅꯦ ꯚꯥꯃꯥ? ꯁꯦ, ꯅꯃꯥꯏꯗꯨ ꯂꯩꯁꯤꯜꯂꯛꯑꯣ ꯍꯥꯏꯕ꯫ ꯇꯟꯖꯈ꯭ꯔꯦ ꯁꯩꯇ꯫ ꯑꯗꯣ, ꯀꯩꯗꯧꯉꯩ ꯂꯦꯡꯕꯤꯒꯅꯤ ꯄ꯭ꯔꯥꯒꯖꯣꯇꯤꯁꯄꯨꯔꯗ? ꯅꯅꯥꯏ ꯑꯩꯗꯤ ꯄꯥꯔꯤꯖꯥꯠꯇ ꯈꯟꯈ꯭ꯔꯦ꯫ ꯊꯥꯕꯤꯒꯅꯤ ꯍꯥꯏꯗꯨꯅꯁꯨ ꯍꯔꯥꯎꯍꯟꯕꯤꯔꯒ ꯀꯌꯥ ꯀꯨꯏꯅꯅꯣ ꯉꯥꯏꯖꯒꯗꯕ? ꯐꯔꯦꯅꯦ, ꯚꯃꯥꯒꯤ ꯅꯤꯡꯉꯥꯏꯗ ꯀ꯭ꯔꯤꯁꯅꯅ ꯀꯔꯝꯅ ꯈꯥꯡꯒꯅꯤ? ꯑꯩ ꯍꯧꯖꯤꯛꯃꯛ ꯆꯠꯇꯨꯅ ꯏꯟꯗ꯭ꯔꯗꯦꯕ ꯎꯅꯔꯨꯔꯒꯦ꯫ ꯃꯥꯒ ꯋꯥ ꯇꯥꯅꯔꯨꯔꯒꯦ, ꯚꯧꯃꯥꯁꯨꯔ ꯍꯥꯠꯅꯅꯕ꯫ ꯄ꯭ꯔꯚꯨ꯫ ꯖꯥꯏ ꯖꯥꯏ ꯚꯥꯁꯨꯗꯦꯕ ꯁ꯭ꯔꯤ ꯀ꯭ꯔꯤꯁꯅꯒꯤ! ꯚꯥꯁꯨꯗꯦꯕ ꯁ꯭ꯔꯤ ꯀ꯭ꯔꯤꯁꯅꯒꯤ! ꯚꯥꯁꯨꯗꯦꯕ ꯁ꯭ꯔꯤ ꯀ꯭ꯔꯤꯁꯅꯒꯤ! ꯑꯣ, ꯂꯦꯡꯁꯤꯟꯕꯤꯔꯛꯁꯤ ꯍꯦ ꯖꯒꯠ ꯃꯄꯨ ꯀ꯭ꯔꯤꯁꯅ꯫ ꯃꯪꯒꯣꯜ ꯑꯣꯏꯕꯤꯁꯤ ꯍꯦ ꯃꯍꯥꯔꯥꯖ ꯑꯊꯣꯏꯕ꯫ ꯁꯔꯒꯂꯣꯛꯇ ꯂꯦꯡꯕꯤꯔꯛꯄꯒꯤ ꯂꯝꯕꯤꯗ ꯇꯣꯜꯂꯕ ꯚꯧꯃꯥꯁꯨꯔꯕꯨ ꯂꯥꯟꯕꯤꯔꯝꯂꯦ ꯍꯦ ꯀ꯭ꯔꯤꯁꯅ꯫ ꯉꯁꯤꯗꯤ ꯚꯧꯃꯥꯁꯨꯔꯒꯤ ꯐꯠꯇ꯭ꯔꯕ ꯈꯨꯕꯥꯝꯅꯨꯡꯗꯒꯤ ꯂꯥꯌꯥꯝ ꯄꯨꯝꯅꯃꯛ ꯅꯥꯟꯊꯣꯛꯆꯔꯦ꯫ ꯀꯨꯏꯔꯕꯒꯤ ꯇꯨꯡꯗ ꯍꯔꯥꯎꯕꯒꯤ ꯅꯨꯡꯁꯥ ꯁꯣꯔ ꯍꯣꯟꯖꯔꯦ ꯍꯦ ꯄ꯭ꯔꯚꯨ꯫ ꯃꯔꯥꯏꯕꯛ ꯊꯤꯔꯕꯤ ꯔꯥꯖꯀꯟꯌꯥ 16,000 ꯑꯗꯨꯁꯨ ꯊꯥꯗꯣꯛꯄꯤꯔꯝꯂꯦꯗꯅ ꯍꯦ ꯀ꯭ꯔꯤꯁꯅ꯫ ꯄꯨꯛꯅꯤꯡ ꯄꯥꯡꯒꯜ ꯁꯣꯟꯊꯔꯛꯄ, ꯕꯤꯙꯤꯅ ꯅꯣꯡꯗꯝ ꯊꯤꯔꯛꯂꯕ ꯃꯇꯝꯗ ꯄ꯭ꯔꯚꯨ, ꯍꯦ ꯑꯟꯇꯔꯌꯥꯃꯤ, ꯂꯥꯌꯥꯝꯁꯤꯡꯕꯨ ꯉꯥꯛꯄꯤꯌꯨ, ꯁꯦꯟꯕꯤꯌꯨꯀꯣ ꯍꯦ ꯗꯌꯥꯃꯣꯏ꯫ ꯇꯊꯥꯁꯇꯨ, ꯇꯊꯥꯁꯇꯨ꯫ ꯇꯞꯊꯕꯤꯁꯤ ꯃꯍꯥꯔꯥꯖ, ꯑꯥꯁꯣꯟ ꯊꯥꯗꯣꯛꯇꯨꯅ ꯀꯔꯤꯒꯤ ꯂꯦꯡꯊꯕꯤꯔꯤꯕ? ꯍꯦ ꯄ꯭ꯔꯚꯨ꯫ ꯖꯒꯠ ꯑꯁꯤꯒꯤ ꯑꯃꯣꯠꯄ ꯁꯦꯡꯗꯣꯛꯆꯅꯕ, ꯑꯔꯥꯟꯕꯁꯤꯡꯕꯨ ꯃꯥꯡꯍꯟꯅꯅꯕ, ꯑꯆꯨꯝꯕꯕꯨ ꯌꯣꯛꯅꯅꯕ ꯂꯥꯛꯂꯤꯕꯅꯤ ꯃꯄꯣꯛ ꯑꯁꯤꯗ ꯀ꯭ꯔꯤꯁꯅ ꯑꯩ꯫ ꯍꯦ ꯚꯒꯋꯥꯟ꯫ ꯑꯩꯒꯤꯗꯤ ꯏꯊꯧꯅꯤ꯫ ꯃꯔꯥꯏꯕꯛ ꯊꯤꯔꯕꯤ ꯔꯥꯖꯀꯟꯌꯥ 16,000 ꯑꯗꯨ ꯊꯥꯗꯣꯛꯂꯝꯂꯕꯅꯤ꯫ ꯃꯈꯣꯏꯅ ꯅꯤꯡꯖꯕ ꯊꯨꯡꯅꯅꯕ ꯗ꯭ꯋꯥꯔꯀꯥ ꯙꯥꯝꯗ ꯌꯧꯍꯟꯈ꯭ꯔꯕꯅꯤ ꯃꯈꯣꯏꯕꯨ꯫ ꯐꯠꯇ꯭ꯔꯕ ꯚꯧꯃꯥꯁꯨꯔꯒꯤ ꯃꯤꯑꯣꯠ ꯃꯤꯅꯩꯗꯒꯤ ꯅꯥꯟꯊꯣꯛꯆꯔꯒꯅꯤ ꯃꯈꯣꯏ꯫ ꯄ꯭ꯔꯚꯨ, ꯑꯁꯤꯒꯨꯝꯅ ꯕꯤꯙꯤꯅ ꯍꯦꯛ ꯍꯦꯛ ꯑꯋꯥꯕ ꯊꯦꯡꯅꯍꯟꯕꯤꯔꯤꯕꯁꯤꯕꯨ ꯀꯔꯤꯒꯤꯅꯣꯅꯦ ꯍꯦ ꯀ꯭ꯔꯤꯁꯅ? ꯃꯍꯥꯔꯥꯖ, ꯃꯔꯇꯙꯥꯝꯒꯤ ꯃꯪ ꯑꯣꯏꯖꯔꯤꯕ ꯁꯔꯒꯂꯣꯛꯇ ꯑꯃ꯭ꯔꯥꯄꯨꯔꯒꯤ ꯅꯨꯡꯉꯥꯏꯕ ꯏꯄꯣꯝꯂꯛꯇ ꯃꯉꯥꯛꯅꯒꯗꯧꯔꯕ ꯂꯌꯥꯝꯁꯤꯡꯕꯨ ꯑꯋꯥꯕꯁꯤ ꯊꯦꯡꯅꯗ꯭ꯔꯕꯗꯤ ꯀꯥꯎꯈꯤꯕꯁꯨ ꯌꯥꯏ꯫ ꯃꯗꯨꯅ ꯅꯨꯡꯉꯥꯏꯔꯕ ꯁꯔꯒꯒꯤ ꯃꯍꯥꯎ ꯍꯟꯊꯔꯛꯀꯅꯤ꯫ ꯃꯥꯡꯗ ꯇꯥꯔꯔꯕꯅꯤꯅ ꯊꯦꯡꯅꯔꯦ, ꯆꯩꯅꯥꯈꯣꯜ ꯈꯥꯡꯕꯁꯨ ꯍꯩꯔꯦ꯫ ꯃꯁꯤꯕꯨ ꯃꯥꯡꯖꯔꯤꯕ꯭ꯔꯅꯦ ꯍꯦ ꯃꯍꯥꯔꯥꯖ? ꯕꯤꯙꯤꯒꯤ ꯅꯣꯡꯗꯝꯈꯣꯜꯗꯤ ꯑꯃꯥꯡ ꯑꯇꯣꯡ ꯀꯨꯞꯅ ꯌꯦꯜꯂꯛꯄꯅꯤꯅ ꯑꯍꯣꯏꯅꯅ ꯃꯔꯥꯟ ꯁꯤꯕ ꯌꯥꯒꯗꯔꯅꯦ ꯍꯦ ꯔꯥꯖꯟ? ꯍꯦ ꯄ꯭ꯔꯚꯨ꯫ ꯍꯧꯖꯤꯛꯇꯤ ꯂꯣꯏꯅ ꯃꯨꯟꯗꯨꯅ ꯑꯃꯨꯛ ꯄꯨꯔꯛꯂꯕꯅꯤ꯫ ꯏꯃꯥ ꯑꯥꯗꯤꯇꯤꯒꯤ ꯑꯃ꯭ꯔꯤꯇ ꯁꯤꯟꯊꯕ ꯁꯨꯁꯨ ꯃꯨꯈꯣ ꯅꯥꯏꯅ, ꯅꯨꯡꯁꯤꯠ ꯅꯤꯡꯊꯧ ꯕꯣꯔꯨꯟꯒꯤ ꯁꯠꯇ꯭ꯔ ꯏꯪꯅ ꯅꯨꯡꯁꯥ ꯁꯣꯔ ꯍꯣꯟꯊꯗꯨꯅ ꯄꯣꯊꯥꯕꯤꯔꯅꯤꯗꯣ, ꯍꯦ ꯃꯍꯥꯔꯥꯖ꯫ ꯍꯦ ꯗꯦꯕ, ꯂꯦꯡꯁꯤꯟꯕꯤꯁꯤ, ꯂꯥꯡꯖꯔꯤꯕ ꯃꯇꯤꯛ ꯆꯥꯖꯗ꯭ꯔꯕ ꯑꯥꯁꯣꯟ ꯑꯁꯤꯗ꯫ ꯑꯗꯨꯕꯨ ꯇꯥꯟꯖꯥ ꯑꯁꯤꯕꯨ ꯂꯧꯖꯔꯒ ꯑꯩꯅ ꯍꯪꯒꯠꯆꯅꯤꯡꯕ ꯋꯥꯐꯝ ꯑꯃꯇꯪꯗꯤ ꯂꯩꯖꯕ, ꯃꯁꯤꯕꯨ ꯈꯨꯗꯣꯡꯆꯥꯕ ꯂꯧꯕ ꯑꯣꯏꯔꯒ꯫ ꯅꯌꯥꯊꯪ ꯇꯥꯛꯄꯤꯒꯅꯤꯗꯣ, ꯍꯦ ꯄ꯭ꯔꯚꯨ, ꯀꯔꯤ ꯅꯤꯡꯁꯤꯡꯅꯕꯤꯔꯤꯕ? ꯀꯔꯤꯁꯨ ꯂꯩꯕꯕꯨꯗꯤ ꯅꯠꯇꯦꯗ, ꯃꯍꯥꯔꯥꯖꯅꯕꯨ ꯆꯥꯟꯕꯤꯔꯕꯗꯤ꯫ ꯑꯣ, ꯇꯥꯛꯄꯤꯔꯁꯤ, ꯍꯦ ꯚꯒꯋꯟ꯫ ꯑꯝꯔꯥꯄꯨꯔ ꯂꯩꯀꯣꯜꯗ ꯂꯩꯁꯥ ꯇꯝꯂꯤꯕꯤ ꯄꯥꯔꯤꯖꯥꯠꯁꯤꯡ ꯑꯁꯤ ꯄꯨꯛꯅꯤꯡ ꯍꯨꯅꯁꯨ ꯅꯤꯡꯊꯤꯖꯈ꯭ꯔꯦ꯫ ꯑꯣ꯫ ꯂꯩꯔꯥꯡ ꯂꯩꯔꯤꯛꯅ ꯇꯅꯤꯛꯂꯕꯤꯁꯤꯡ ꯑꯁꯤ ꯎꯕ ꯐꯪꯖꯗꯦꯗꯣ ꯃꯔꯇꯙꯥꯝꯗꯗꯤ꯫ ꯀꯅꯥ ꯂꯩ? ꯂꯥꯎ, ꯗ꯭ꯋꯥꯔꯤ꯫ ꯆꯠꯂꯨ, ꯄꯨꯔꯨꯅꯥꯔꯤꯁꯤꯡꯗ ꯑꯝꯔꯥꯄꯨꯔ ꯂꯩꯀꯣꯜꯗ ꯆꯪꯗꯨꯅ ꯄꯔꯤꯖꯥꯠ ꯂꯩꯔꯥꯡ ꯄꯔꯦꯡ ꯑꯃ ꯈꯨꯗꯛꯇ ꯂꯦꯡꯂꯛꯇꯨꯅ ꯖꯒꯠꯀꯤ ꯃꯕꯨꯡꯉꯣꯗ ꯀꯠꯅꯅꯕ ꯁꯦꯕꯥ꯫ ꯆꯠꯂꯨ ꯊꯨꯅ꯫ ꯉꯥꯏꯕꯤꯈꯣ, ꯇꯞꯊꯕꯤꯁꯤ ꯃꯍꯥꯔꯥꯖ꯫ ꯅꯅꯥꯏ ꯑꯁꯤꯕꯨ ꯈꯥꯝꯕꯤꯈꯣ꯫ ꯗ꯭ꯋꯥꯔꯤ, ꯅꯍꯥꯛ ꯉꯥꯏꯈꯣ꯫ ꯀꯔꯝꯕ ꯁꯅꯥꯌꯥꯊꯪ, ꯄ꯭ꯔꯚꯨ? ꯍꯦ ꯔꯥꯖꯟ, ꯁꯔꯒꯂꯣꯛꯀꯤ ꯄꯨꯔꯅꯥꯔꯤꯁꯤꯡꯒꯤ ꯄꯥꯔꯤꯖꯥꯠ ꯂꯩꯔꯥꯡꯗꯤ ꯂꯩꯃꯟ ꯆꯟꯈꯤꯅꯤꯗꯣ꯫ ꯂꯩꯔꯥꯡ ꯂꯩꯄꯥꯟ ꯆꯥꯔ ꯑꯃꯇꯪ ꯃꯔꯇꯙꯥꯝꯗ ꯊꯥꯔꯨꯔꯕꯗꯤ ꯑꯣꯃꯣꯔ ꯑꯣꯏꯍꯧꯒꯅꯤꯗꯣ ꯇꯨꯡꯒꯤ ꯃꯤꯍꯧꯔꯣꯟ ꯐꯥꯎꯕ꯫ ꯍꯦ ꯄ꯭ꯔꯚꯨ, ꯁꯅꯥꯌꯥꯊꯪ ꯇꯥꯛꯄꯤꯔꯤꯕ ꯂꯩꯕꯥꯛꯇ ꯇꯥꯍꯟꯖꯅꯤꯡꯗꯦ꯫ ꯑꯗꯨꯕꯨꯅꯦ ꯄ꯭ꯔꯚꯨ, ꯂꯨꯈ꯭ꯔꯦꯗ ꯋꯥꯐꯝ ꯑꯁꯤꯗꯤ꯫ ꯀꯔꯝꯅ ꯂꯨꯒꯗꯧꯔꯤꯕꯅꯣ ꯃꯍꯥꯔꯥꯖ? ꯃꯍꯥꯔꯥꯖꯅꯕꯨ ꯄꯤꯕꯤꯅꯤꯡꯂꯕꯗꯤ ꯑꯁꯨꯛ ꯌꯥꯝꯅ ꯄꯥꯛꯇꯛꯅꯅ ꯍꯧꯔꯤꯕ ꯄꯥꯔꯤꯖꯥꯠ ꯄꯥꯝꯕꯤꯁꯤꯡ ꯑꯁꯤꯗꯒꯤ ꯄꯥꯝꯕꯤ ꯑꯃꯈꯛ ꯆꯥꯔ ꯄꯤꯕꯕꯨ ꯙꯩꯅ ꯅꯠꯇꯅ ꯀꯔꯤ ꯉꯛꯅꯤꯡꯉꯥꯏ ꯑꯣꯏꯔꯤꯕ? ꯅꯠꯇꯦ, ꯅꯠꯇꯦ ꯄ꯭ꯔꯚꯨ꯫ ꯄꯥꯔꯤꯖꯥꯠ ꯄꯥꯝꯕꯤ ꯁꯔꯒꯂꯣꯛꯇ ꯇꯥꯡꯉꯤ ꯍꯪꯒꯠꯆꯕ ꯅꯠꯆꯗꯦ꯫ ꯑꯗꯨꯗꯤ? ꯂꯩꯔꯥꯡ ꯄꯥꯔꯤꯖꯥꯠ ꯑꯁꯤꯗꯤ ꯁꯔꯒꯂꯣꯛ ꯈꯛꯇꯒꯤ ꯂꯩꯇꯦꯡ ꯑꯣꯏꯔꯤꯕ ꯂꯩꯔꯥꯡꯅꯤꯗꯣ ꯄ꯭ꯔꯚꯨ꯫ ꯑꯣ, ꯃꯍꯥꯔꯥꯖꯅ ꯇꯥꯛꯄꯤꯔꯤꯕ ꯑꯁꯤꯅꯗꯤ ꯃꯔꯇꯙꯥꯝꯗ ꯄꯥꯔꯤꯖꯥꯠ ꯊꯥꯕ ꯌꯥꯗꯦ ꯍꯥꯏꯕꯅꯤꯗꯅ꯫ ꯍꯦ ꯔꯥꯖꯟ, ꯇꯥꯏꯕꯪ ꯊꯋꯥꯏ ꯀꯌꯥꯒꯤ ꯀꯥꯏꯗꯣꯡꯐꯝ ꯑꯣꯏꯔꯤꯕ, ꯂꯌꯥꯝ ꯁꯚꯥꯒꯤ ꯊꯥꯒꯠꯅꯐꯝ ꯑꯣꯏꯔꯤꯕ ꯄ꯭ꯔꯤꯊꯤꯕꯤ ꯃꯥꯇꯥꯕꯨ ꯀꯔꯤꯒꯤ ꯑꯗꯨꯝꯅ ꯍꯨꯟꯊꯔꯤꯕ? ꯉꯥꯛꯄꯤꯒꯅꯤꯗꯣ ꯄ꯭ꯔꯚꯨ, ꯅꯅꯥꯏꯕꯨ ꯆꯥꯃꯔꯛ ꯉꯥꯛꯄꯤꯒꯅꯤ꯫ ꯏꯄꯥ ꯏꯄꯨ ꯄꯔꯝꯄꯔꯥꯗꯒꯤ ꯉꯥꯛꯂꯛꯄ ꯆꯠꯅ ꯄꯊꯥꯞ ꯑꯣꯏꯕꯅ ꯅꯅꯥꯏ ꯑꯩꯗꯤ ꯄꯥꯔꯤꯖꯥꯠ ꯆꯥꯔ ꯑꯁꯤ ꯄꯤꯖꯕ ꯉꯝꯖꯔꯔꯣꯏ꯫ ꯃꯁꯤꯗ ꯅꯅꯥꯏꯅ ꯍꯟꯊꯅ ꯈꯟꯖꯔꯨꯕꯒꯤ ꯋꯥꯐꯝ ꯂꯩꯖꯗꯦ, ꯍꯦ ꯗꯦꯕ꯫ ꯅꯅꯥꯏ ꯄꯨꯔꯅꯥꯔꯤꯁꯤꯡꯕꯨ ꯄꯔꯤꯖꯥꯠ ꯂꯩꯔꯥꯡ ꯄꯔꯦꯡ ꯂꯦꯡꯍꯟꯖꯒꯦ꯫ ꯈꯨꯌꯥꯈꯥꯗ ꯀꯠꯆꯅꯅꯕ ꯄ꯭ꯔꯚꯨ꯫ ꯑꯩꯒꯤ ꯑꯅꯤꯡꯕꯗꯤ ꯃꯗꯨ ꯅꯠꯇꯦꯗꯣ ꯃꯍꯥꯔꯥꯖ꯫ ꯄ꯭ꯔꯚꯨ꯫ ꯅꯍꯥꯛꯅ ꯐꯅ ꯀꯣꯏꯊꯣꯛꯇꯨꯅ ꯉꯥꯡꯂꯕꯁꯨ, ꯄꯔꯝꯄꯔꯥꯋꯥꯗꯤ ꯄꯨꯊꯣꯛꯂꯕꯁꯨ, ꯅꯪꯅ ꯍꯥꯏꯅꯤꯡꯂꯤꯕꯗꯤ ꯄꯥꯔꯤꯖꯥꯠ ꯄꯥꯝꯕꯤ ꯄꯤꯅꯤꯡꯗꯦ ꯍꯥꯏꯕꯗꯤ ꯅꯠꯇ꯭ꯔ ꯃꯍꯥꯔꯥꯖ? ꯄ꯭ꯔꯚꯨ꯫ ꯃꯔꯇꯙꯥꯝꯗ ꯀ꯭ꯔꯤꯁꯅꯅ ꯈꯣꯡꯗꯥꯔꯤꯕ ꯃꯔꯇꯗ ꯄꯥꯔꯤꯖꯥꯠ ꯊꯥꯕ ꯌꯥꯗꯦ ꯍꯥꯏꯅ ꯊꯤꯡꯂꯤꯕ꯫ ꯑꯗꯨꯕꯨ ꯃꯍꯥꯔꯥꯖ, ꯑꯩꯗꯤ ꯄꯥꯔꯤꯖꯥꯠ ꯄꯥꯝꯕꯤ ꯑꯃ ꯄꯨꯔꯒ ꯁꯩꯇꯚꯥꯃꯥꯒꯤ ꯁꯨꯃꯥꯡꯗ ꯊꯥꯔꯨꯗꯕ ꯌꯥꯗ꯭ꯔꯤ꯫ ꯄ꯭ꯔꯚꯨ, ꯋꯥꯔꯧꯕꯤꯔꯣꯏꯗꯣ ꯍꯦ ꯚꯒꯋꯟ꯫ ꯅꯅꯥꯏꯕꯨ ꯖꯣꯏ ꯇꯧꯗꯨꯅ ꯃꯥꯏꯊꯤꯕ ꯄꯤꯕꯤꯔꯒ ꯃꯨꯟꯗꯨꯅ ꯄꯨꯈ꯭ꯔꯕꯗꯤ ꯑꯩꯒꯤ ꯎꯄꯥꯏ ꯂꯩꯖꯔꯣꯏ꯫ ꯃꯗꯨ ꯅꯠꯇ꯭ꯔꯒꯗꯤ ꯍꯦ ꯗꯦꯕ꯫ ꯌꯥꯔꯣꯏ ꯑꯁꯤ ꯅꯠꯇ꯭ꯔꯥ? ꯄ꯭ꯔꯚꯨ꯫ ꯃꯍꯥꯔꯥꯖꯒꯤ ꯋꯥꯁꯤꯗꯤ ꯂꯥꯟ ꯄꯥꯝꯃꯤ ꯍꯥꯏꯕꯅꯤꯗꯅ꯫ ꯑꯣ, ꯚꯒꯋꯟ꯫ ꯑꯣ, ꯑꯩꯁꯨ ꯃꯨꯠꯈ ꯀꯅꯥꯒꯨꯝꯅ ꯀꯩ ꯃꯆꯥ ꯆꯥꯎꯅꯕ ꯌꯣꯛꯂꯨꯔꯦꯗꯅ꯫ ꯆꯨꯝꯈ꯭ꯔꯦꯗꯀꯣ ꯁꯩꯇꯚꯥꯃꯥ, ꯅꯍꯥꯛꯅ ꯍꯥꯏꯈꯤꯕꯗꯨꯃꯛ ꯑꯣꯏꯔꯔꯦ꯫ ꯑꯆꯧꯕ ꯌꯥꯏꯇꯣꯡ ꯐꯝꯗꯣꯡꯕꯁꯤꯡꯗꯤ ꯃꯌꯥꯏꯅ ꯃꯁꯥ ꯄꯨꯝꯅꯃꯛ ꯊꯨꯝꯍꯠꯈꯤꯗꯨꯅ ꯃꯥꯕꯨ ꯌꯣꯛꯈꯠꯄꯤꯕ ꯀꯅꯥꯒꯤ ꯃꯁꯛ ꯃꯃꯤꯡ ꯐꯥꯎꯕ ꯈꯪꯗꯕꯅꯤ꯫ ꯆꯨꯝꯈ꯭ꯔꯦꯗꯀꯣ ꯚꯥꯃꯥ꯫ ꯉꯥꯛꯄꯤꯒꯅꯤ ꯍꯦ ꯄ꯭ꯔꯚꯨ꯫ ꯃꯌꯥꯏ ꯀꯥꯔꯕ ꯑꯃꯒꯤ ꯑꯄꯣꯡꯕ ꯃꯈꯧ ꯑꯗꯨ ꯅꯠꯇꯦ ꯅꯅꯥꯏꯅ ꯍꯪꯒꯠꯆꯔꯤꯕ꯫ ꯄꯔꯤꯖꯥꯠ ꯄꯥꯝꯕꯤꯗꯤ ꯃꯔꯇꯂꯣꯛꯀꯤ ꯂꯩꯇꯦꯡ ꯑꯣꯏꯕ ꯌꯥꯗꯦ ꯍꯪꯒꯠꯆꯕꯇꯅꯤꯅꯦ ꯄ꯭ꯔꯚꯨ꯫ ꯁꯔꯒ ꯃꯔꯇ ꯄꯇꯥꯜ ꯀꯔꯝꯅ ꯀꯔꯤꯗ ꯈꯦꯠꯅꯩ ꯈꯪꯂꯕ ꯅꯠꯇ꯭ꯔꯅꯦ ꯍꯦ ꯔꯥꯖꯟ? ꯁꯪꯁꯥꯔ ꯑꯁꯤꯗ ꯈꯦꯠꯅꯕ ꯀꯔꯤꯁꯨ ꯂꯩꯇꯕꯅꯤ꯫ ꯈꯦꯠꯅꯔꯤꯕꯗꯤ ꯁꯨꯞꯅꯇꯪꯒꯤ ꯑꯍꯤꯡꯕꯁꯤꯡꯒꯤ ꯋꯥꯈꯜꯁꯤꯡ ꯑꯗꯨꯇꯅꯤ꯫ ꯋꯥꯈꯜ ꯈꯦꯠꯅꯕꯅ ꯁꯔꯒꯂꯣꯛꯇ ꯂꯩꯅꯕ ꯄꯨꯟꯅ ꯐꯪꯅꯅꯕ, ꯃꯔꯇꯂꯣꯛꯇ ꯂꯩꯅꯕ ꯏꯊꯧ ꯄꯥꯡꯊꯣꯛꯅꯕ, ꯄꯥꯄꯤꯁꯤꯡꯕꯨ ꯄꯇꯥꯜꯗ ꯂꯩꯍꯟꯕ, ꯑꯁꯤꯃꯛꯅ ꯀꯗꯥꯏ ꯐꯥꯎꯕ ꯈꯦꯠꯅꯍꯟꯈꯤꯗꯨꯅ ꯃꯔꯇꯗ ꯄꯥꯔꯤꯖꯥꯠ ꯄꯥꯝꯕꯤ ꯊꯥꯕ ꯌꯥꯔꯣꯏꯗꯕ? ꯍꯦ ꯄ꯭ꯔꯚꯨ, ꯍꯦ ꯚꯒꯋꯟ꯫ ꯑꯃꯨꯛꯁꯨ ꯌꯦꯡꯉꯨꯅꯦ ꯃꯍꯥꯔꯥꯖ, ꯑꯝꯔꯥꯄꯨꯔ ꯀꯔꯤꯒꯤꯗꯃꯛ ꯀꯅꯥꯒꯤꯗꯃꯛ ꯂꯩꯔꯤꯕꯅꯣ? ꯀꯨꯝꯍꯩ ꯌꯦꯡꯅꯅꯕ ꯃꯔꯇꯙꯥꯝꯒꯤ ꯅꯠꯇ꯭ꯔꯥ? ꯃꯩ, ꯏꯁꯤꯡ, ꯅꯨꯡꯁꯤꯠ ꯀꯔꯤꯒꯤ ꯃꯔꯇꯗ ꯐꯪꯍꯜꯂꯤꯕ? ꯀ꯭ꯔꯤꯁꯅ ꯑꯩꯕꯨꯅ ꯀꯔꯤꯒꯤ ꯈꯣꯡꯗꯥꯍꯜꯂꯤꯕ ꯕꯤꯙꯤꯅ ꯃꯔꯇꯗ? ꯄꯨꯝꯅꯃꯛ ꯑꯁꯤꯗꯒꯤ ꯃꯃꯜ ꯌꯥꯝꯂꯕꯔꯥ ꯄꯥꯔꯤꯖꯥꯠ ꯄꯥꯝꯕꯤ ꯑꯃꯈꯛꯅ? ꯉꯥꯛꯄꯤꯒꯅꯤ ꯄ꯭ꯔꯚꯨ, ꯅꯅꯥꯏꯕꯨ ꯉꯥꯛꯄꯤꯒꯅꯤ꯫ ꯃꯔꯣꯜ ꯑꯍꯨꯝ ꯑꯁꯤꯗ ꯀꯅꯥꯅꯣ ꯄ꯭ꯔꯚꯨꯒ ꯇꯔꯀ ꯇꯧꯔꯨꯒꯗꯕ? ꯑꯗꯨꯕꯨ ꯍꯦ ꯗꯦꯕ ꯒꯤꯔꯤꯙꯥꯔꯤ, ꯏꯕꯨꯙꯧ ꯕ꯭ꯔꯍ꯭ꯃꯥꯒꯤ ꯈꯨꯠꯁꯦꯝꯗ ꯁꯔꯒꯒ ꯃꯔꯇꯒꯗꯤ ꯍꯦꯛ ꯃꯥꯟꯅꯍꯟꯕꯤꯔꯝꯗꯦꯗꯣ ꯄ꯭ꯔꯚꯨ꯫ ꯃꯁꯤꯗ ꯅꯅꯥꯏꯕꯨ ꯈꯪꯂꯦ ꯑꯩ꯫ ꯆꯤꯟꯗ ꯈꯣꯏꯍꯤ ꯇꯩꯔꯒ ꯄꯨꯛꯅꯤꯡꯗ ꯍꯨ ꯐꯨꯝꯂꯦ ꯅꯍꯥꯛ꯫ ꯄ꯭ꯔꯚꯨꯗꯤ ꯍꯥꯏꯅ ꯍꯥꯏꯅ ꯄ꯭ꯔꯚꯨꯒꯤ ꯌꯥꯊꯪꯗꯤ ꯏꯟꯗ꯭ꯔꯦ꯫ ꯄ꯭ꯔꯚꯨꯒꯤ ꯋꯥꯍꯩ ꯑꯗꯨꯗꯤ꯫ ꯑꯗꯨꯕꯨ ꯀ꯭ꯔꯤꯁꯅꯗꯤ ꯄꯥꯔꯤꯖꯥꯠ ꯄꯥꯝꯕꯤ ꯑꯃ ꯄꯨꯗꯨꯅꯗꯤ ꯍꯜꯂꯔꯣꯏ ꯃꯔꯇꯙꯥꯝꯗ꯫ ꯄ꯭ꯔꯚꯨ꯫ ꯑꯔꯣꯏꯕ ꯑꯣꯏꯅ ꯑꯃꯨꯛꯇꯪꯒ ꯅꯤꯡꯁꯤꯡꯂꯤ꯫ ꯄꯥꯔꯤꯖꯥꯠ ꯆꯥꯔ ꯑꯃꯈꯛ ꯄꯤꯗꯨꯅ ꯋꯥ ꯑꯁꯦ ꯁꯥꯡꯊꯍꯟꯈꯤꯗꯕꯅ ꯐꯔꯣꯏꯗ꯭ꯔꯅꯦ ꯃꯍꯥꯔꯥꯖ? ꯅꯅꯥꯏ ꯑꯩꯒꯤꯗꯤ ꯍꯪꯒꯠꯆꯈ꯭ꯔꯦ ꯍꯦ ꯗꯦꯕ꯫ ꯂꯥꯜ ꯇꯧꯗꯨꯅ ꯅꯅꯥꯏꯕꯨ ꯖꯣꯏ ꯇꯧꯕꯤꯔꯝꯗꯅꯗꯤ ꯑꯍꯜ ꯂꯃꯟ ꯄꯥꯔꯤ ꯄꯨꯔꯤ ꯄꯨꯝꯅꯃꯛꯅ ꯁꯥꯈꯤ꯫ ꯁꯔꯒꯂꯣꯛꯇꯒꯤ ꯄꯥꯔꯤꯖꯥꯠ ꯄꯥꯝꯕꯤ ꯐꯨꯛꯇꯨꯅ ꯃꯔꯇꯗ ꯄꯨꯕ ꯀꯅꯥꯒꯤꯁꯨ ꯃꯇꯤꯛ ꯅꯠꯇꯦ꯫ ꯍꯦ ꯔꯥꯖꯟ, ꯀꯔꯤꯒꯤ ꯑꯗꯨꯝꯅ ꯀꯅꯥꯕꯨ ꯁꯤꯡꯅꯔꯤꯕ? ꯄ꯭ꯔꯚꯨ꯫ ꯏꯁꯥꯅ ꯍꯥꯏꯗꯣꯛꯈꯤꯕ ꯋꯥ ꯉꯥꯛꯅꯅꯕꯒꯤꯗꯃꯛ ꯃꯥꯡꯗ ꯄꯤꯔꯕ ꯑꯊꯤꯡꯕ ꯄꯨꯝꯅꯃꯛ ꯅꯝꯈꯥꯏꯗꯨꯅ ꯁꯔꯒꯂꯣꯛꯇꯒꯤ ꯄꯥꯔꯤꯖꯥꯠ ꯄꯥꯝꯕꯤ ꯆꯥꯔ ꯄꯨꯈꯤꯕꯗ ꯀꯅꯥꯅꯗꯤ ꯊꯤꯡꯕꯤꯒꯅꯤ? ꯅꯅꯥꯏ ꯁꯦꯝ ꯁꯥꯖꯔꯦ ꯍꯦ ꯗꯦꯕ꯫ ꯀꯟꯆꯒꯤ ꯃꯉꯥꯜꯅ ꯅꯥꯀꯟ ꯀꯥꯖꯔꯤꯕ ꯑꯩ ꯀꯅꯥꯃꯠꯇꯕꯨꯁꯨ ꯁꯣꯛꯍꯟꯅꯤꯡꯗꯦ꯫ ꯂꯩꯄꯥꯟ ꯆꯥꯔ ꯑꯃꯒꯤꯗꯃꯛ ꯅꯪꯒꯤ ꯕꯖ꯭ꯔ ꯑꯁꯤꯗꯕꯨ ꯃꯌꯥ ꯀꯨꯝꯍꯜꯂꯒꯦ꯫ ꯃꯗꯨꯅ ꯅꯍꯥꯛ ꯃꯥꯏꯊꯤꯕ ꯁꯛꯆꯔꯣ ꯃꯍꯥꯔꯥꯖ꯫ ꯀꯔꯥꯏ ꯑꯩꯒꯤ ꯁꯨꯗꯔꯁꯟ ꯆꯀ꯭ꯔ? ꯚꯃꯥ, ꯁꯩꯇꯚꯃꯥ, ꯅꯪꯕꯨ ꯇꯥꯔꯤꯕ꯭ꯔꯥ ꯁꯩꯇꯚꯃꯥ? ꯀꯗꯥꯏꯗ ꯆꯠꯈ꯭ꯔꯕꯒꯦꯅꯦ? ꯄ꯭ꯔꯚꯨ, ꯅꯅꯥꯏ ꯂꯩꯖꯩꯌꯦ ꯄ꯭ꯔꯚꯨ꯫ ꯀꯗꯣꯝꯗꯅꯣꯅꯦ? ꯑꯣ, ꯂꯩꯀꯣꯜꯒꯤ ꯂꯩꯔꯥꯡ ꯃꯔꯛꯇ ꯀꯔꯤ ꯃꯪ ꯃꯪꯂꯤꯕꯒꯦꯅꯦ ꯚꯃꯥ? ꯂꯩꯔꯥꯡꯁꯤꯡꯁꯤ ꯅꯤꯡꯊꯤꯃꯟꯈꯤꯗꯨꯅ ꯁꯨꯝ ꯌꯦꯡꯕꯗ ꯄꯔꯤꯖꯥꯠ ꯂꯩꯔꯥꯡ ꯑꯣꯏꯅ ꯍꯦꯛ ꯎꯔꯨꯔꯦ꯫ ꯄ꯭ꯔꯚꯨꯒꯤ ꯉꯛꯁꯝꯗ ꯊꯣꯟꯅꯕ ꯄꯔꯦꯡ ꯂꯦꯡꯖꯔꯤꯌꯦ꯫ ꯁꯔꯒꯂꯣꯛꯇꯒꯤ ꯍꯟꯕꯤꯔꯛꯂꯕ꯭ꯔꯣ? ꯀꯗꯥꯏ ꯄꯔꯤꯖꯥꯠ ꯄꯥꯝꯕꯤꯗꯤ? ꯇꯨ, ꯎꯔꯕ꯭ꯔꯥ? ꯄꯥꯔꯤꯖꯥꯠ ꯆꯥꯔ ꯑꯁꯦ ꯅꯪꯒꯤꯗꯃꯛ ꯄꯨꯔꯛꯂꯕꯅꯤ꯫ ꯑꯣ, ꯁ꯭ꯋꯔꯒꯂꯣꯛ ꯈꯛꯇꯒꯤ ꯄꯥꯔꯤꯖꯥꯠ ꯄꯥꯝꯕꯤ꯫ ꯖꯒꯠꯀꯤ ꯃꯄꯨ, ꯍꯦ ꯀ꯭ꯔꯤꯁꯅ꯫ ꯄꯥꯝꯕꯤ ꯑꯁꯤꯅ ꯃꯄꯨꯡ ꯃꯔꯩ ꯐꯥꯔꯛꯇꯨꯅ ꯂꯩꯔꯥꯡ ꯂꯩꯁꯥ ꯇꯝꯂꯛꯀꯅꯤ꯫ ꯂꯩ ꯑꯃꯈꯛꯇ ꯅꯠꯇꯅ ꯃꯁꯤꯡ ꯊꯤꯉꯝꯗꯅ ꯁꯥꯠꯂꯔꯅꯤ ꯚꯥꯃꯥꯒꯤ ꯊꯃꯣꯏꯒꯤ ꯄꯥꯔꯤꯖꯥꯠ ꯄꯥꯝꯕꯤꯗ꯫ ꯍꯦ ꯀ꯭ꯔꯤꯁꯅ, ꯑꯄꯪꯕꯤ ꯅꯅꯥꯏꯗꯤ ꯍꯥꯏꯐꯝ ꯈꯪꯗꯅ ꯄꯦꯟꯖꯔꯦꯅꯦ ꯄ꯭ꯔꯚꯨ꯫ ꯅꯪꯒꯤ ꯑꯄꯦꯟꯕ ꯑꯃꯗ 100ꯔꯛ ꯄꯦꯟꯊꯣꯛꯆꯔꯤꯕ ꯀ꯭ꯔꯤꯁꯅ ꯑꯩꯅꯤꯗꯣ ꯆꯥꯟꯅꯕꯤ ꯚꯥꯃꯥ꯫ ꯄ꯭ꯔꯚꯨ꯫ ꯂꯥꯎ, ꯆꯥꯔ ꯑꯁꯦ ꯅꯤꯡꯊꯤꯅ ꯊꯥꯖꯤꯟꯁꯤ꯫ ꯄ꯭ꯔꯚꯨ꯫ ꯄꯥꯝꯕꯤ ꯑꯁꯤꯅ ꯏꯇꯤꯍꯥꯁꯀꯤ ꯑꯍꯧꯕ ꯑꯃ ꯑꯣꯏꯔꯁꯅꯨ꯫ ꯁꯔꯒꯂꯣꯛ ꯈꯛꯇꯒꯤ ꯂꯩꯇꯦꯡ ꯑꯣꯏꯔꯝꯕ ꯄꯥꯔꯤꯖꯥꯠ ꯂꯩꯔꯥꯡ ꯄꯥꯝꯕꯤ ꯑꯃ, ꯃꯥꯒꯤ ꯆꯥꯟꯅꯔꯕꯤ ꯁꯩꯇꯚꯥꯃꯥꯒꯤꯗꯃꯛ ꯀ꯭ꯔꯤꯁꯅꯅ ꯃꯔꯇꯗ ꯄꯨꯔꯛꯇꯨꯅ ꯊꯥꯈꯤ ꯍꯥꯏꯕꯁꯤ ꯈꯪꯍꯧꯔꯁꯅꯨ꯫ ꯄ꯭ꯔꯚꯨ, ꯍꯤꯡꯆꯥꯕꯒꯤ ꯅꯤꯡꯊꯧ ꯚꯧꯃꯥꯁꯨꯔ ꯂꯥꯟꯕꯤꯔꯕ ꯅꯠꯇ꯭ꯔꯥ? ꯄꯥꯝꯕꯤ ꯑꯁꯤꯗꯤ ꯏꯟꯗ꯭ꯔꯗꯦꯕꯅ ꯍꯔꯥꯎ ꯍꯔꯥꯎ ꯄꯤꯔꯛꯄ꯭ꯔꯥ? ꯂꯩꯌꯥꯝ ꯁꯚꯥꯒꯤ ꯑꯋꯥꯕ ꯀꯣꯛꯅꯅꯕ ꯚꯧꯃꯥꯁꯨꯔ ꯂꯥꯟꯕꯤꯔꯦꯗꯣ ꯄ꯭ꯔꯤꯌꯦ꯫ ꯄ꯭ꯔꯚꯨ꯫ ꯏꯟꯗ꯭ꯔꯒꯤ ꯁꯚꯥꯗ ꯑꯩꯕꯨ ꯍꯔꯥꯎ ꯇꯌꯥꯝꯅ ꯑꯣꯛꯂꯦꯗꯣ꯫ ꯄ꯭ꯔꯚꯨ꯫ ꯑꯗꯨꯕꯨ ꯚꯥꯃꯥ, ꯅꯪꯅ ꯍꯥꯏꯒꯨꯝꯕꯗꯅ ꯏꯟꯗ꯭ꯔꯗꯦꯕꯗ ꯑꯣꯟꯊꯣꯛꯅ ꯆꯥꯎꯊꯣꯛꯈ꯭ꯔꯦ꯫ ꯃꯔꯇꯙꯥꯝꯗ ꯁꯔꯒꯇꯒꯤ ꯂꯩꯇꯦꯡ ꯑꯣꯏꯔꯤꯕ ꯄꯥꯔꯤꯖꯥꯠ ꯆꯥꯔ ꯄꯨꯕ ꯌꯥꯔꯣꯏ꯫ ꯑꯍꯜ ꯂꯃꯟ ꯄꯥꯔꯤ ꯄꯨꯔꯤꯗꯒꯤ ꯆꯠꯅꯔꯛꯇꯦ꯫ ꯁꯔꯒꯒ ꯃꯔꯇꯒ ꯃꯥꯟꯅꯕ ꯌꯥꯔꯣꯏ꯫ ꯑꯩꯅ ꯐꯅ ꯊꯦꯝꯗꯨꯅ ꯅꯧꯗꯨꯅ ꯍꯥꯏꯕꯕꯨ ꯂꯧꯕ ꯀꯧꯕ ꯂꯩꯈꯤꯗ꯭ꯔꯦ꯫ ꯂꯥꯟ ꯖꯣꯏ ꯇꯧꯔꯒꯗꯤ ꯃꯨꯟꯗꯨꯅ ꯄꯨꯖꯈꯣ ꯍꯥꯏꯔꯛꯄꯗꯒꯤꯗꯤ ꯂꯥꯟ ꯇꯧꯔꯦꯗꯣ꯫ ꯑꯗꯨꯕꯨ ꯁꯩꯇꯚꯥꯃꯥ, ꯑꯩ ꯀꯅꯥꯕꯨꯁꯨ ꯍꯥꯠꯇꯦ꯫ ꯁꯨꯞꯅꯇꯒꯤ ꯃꯥꯒꯤ ꯕꯖ꯭ꯔ ꯑꯗꯨꯇꯕꯨ ꯃꯌꯥ ꯇꯥꯍꯟꯕꯇꯅꯤ꯫ ꯄ꯭ꯔꯚꯨ꯫ ꯑꯗꯨꯗꯒꯤꯗꯤ ꯑꯉꯛꯄ ꯑꯣꯏꯈ꯭ꯔꯦ꯫ ꯑꯗꯨꯛ ꯌꯥꯝꯕ ꯄꯥꯔꯤꯖꯥꯠ ꯄꯥꯝꯕꯤ ꯃꯌꯥꯝ ꯑꯗꯨ ꯂꯣꯏꯅꯃꯛ ꯁꯩꯇꯚꯥꯃꯥ ꯅꯪ ꯉꯥꯛꯇ ꯑꯣꯏꯅ ꯎꯈ꯭ꯔꯦꯗꯣ ꯀ꯭ꯔꯤꯁꯅꯒꯤ ꯃꯤꯠ ꯑꯁꯤꯗ꯫ ꯄ꯭ꯔꯚꯨ꯫ ꯊꯤꯟꯊꯗꯅ ꯆꯥꯔ ꯑꯁꯤꯃꯈꯛ ꯐꯨꯛꯇꯨꯅ ꯅꯅꯥꯛ ꯇꯝꯅ ꯂꯥꯛꯂꯤꯕꯁꯤꯅꯤ ꯚꯥꯃꯥ꯫ ꯅꯍꯥꯛ ꯊꯃꯣꯏ ꯏꯪꯖꯔꯕ꯭ꯔꯥ? ꯁꯦ, ꯊꯥꯕ ꯂꯣꯏꯔꯦꯗꯅ꯫ ꯉꯁꯤꯗꯤ ꯚꯥꯃꯥꯒꯤ ꯑꯄꯦꯟꯕ ꯅꯥꯏꯔꯔꯣꯏ ꯏꯕꯨꯡꯉꯣꯒꯤ ꯁꯦꯕꯥꯗ꯫ ꯂꯦꯡꯖꯔꯝꯕ ꯂꯩꯔꯥꯡ ꯄꯔꯦꯡ ꯑꯁꯤꯃꯇꯪ ꯍꯨꯛꯆꯒꯦꯀꯣ ꯏꯕꯨꯡꯉꯣꯒꯤ ꯉꯛꯁꯝꯗ꯫ ꯍꯧꯖꯤꯛꯇꯤ ꯑꯩꯒꯤ ꯑꯋꯥꯠꯄ ꯏꯊꯧ ꯄꯥꯡꯕ ꯍꯧꯕ ꯇꯥꯔꯦꯗꯣ ꯁꯩꯇꯚꯥꯃꯥ꯫ ꯄ꯭ꯔꯥꯒꯖ꯭ꯌꯣꯇꯤꯁꯄꯨꯔꯒꯤ ꯚꯧꯃꯥꯁꯨꯔꯅ ꯐꯥꯖꯤꯟꯗꯨꯅ ꯊꯝꯂꯝꯕ ꯔꯥꯖꯀꯩꯅꯥ 16,000 ꯑꯗꯨ ꯑꯩꯅ ꯗ꯭ꯋꯥꯔꯀꯥꯗ ꯄꯨꯔꯛꯂꯕꯅꯤ꯫ ꯃꯈꯣꯏꯅ ꯅꯤꯡꯖꯕ ꯊꯨꯡꯍꯟꯅꯅꯕ ꯂꯣꯏꯅꯃꯛ ꯑꯩꯒ ꯃꯇꯝ ꯑꯃꯠꯇꯗ ꯂꯨꯍꯣꯡꯕ ꯇꯥꯔꯦ꯫ ꯃꯗꯨꯒꯤ ꯊꯧꯔꯥꯡ ꯁꯦꯝ ꯁꯥꯅꯅꯕꯒꯤꯗꯃꯛ ꯅꯆꯦ ꯔꯨꯛꯃꯤꯅꯤꯒꯤꯗ ꯑꯃꯨꯛꯇ ꯆꯠꯂꯨꯈꯤꯒꯦꯀꯣ, ꯁꯩꯇꯚꯥꯃꯥ꯫ ꯍꯦ ꯄ꯭ꯔꯚꯨ, ꯀꯔꯤꯒꯤ ꯑꯗꯨꯛ ꯇꯍꯥ ꯇꯐꯤꯡꯕꯤꯔꯤꯕ? ꯉꯁꯤꯗꯤ ꯚꯥꯃꯥꯒꯤ ꯄꯦꯟꯖꯔꯕ ꯊꯃꯣꯏꯒꯤ ꯅꯥꯛꯇꯒꯤ ꯂꯥꯞꯊꯣꯛꯄꯤꯈ꯭ꯔꯅꯨꯕ꯫ ꯄꯔꯤꯖꯥꯠ ꯄꯥꯝꯖꯔꯨꯕꯁꯨ ꯄꯤꯅꯕꯤꯔꯦ꯫ ꯏꯕꯨꯡꯉꯣꯒꯤ ꯁꯦꯕꯥꯕꯨꯅ ꯐꯪꯍꯟꯕꯤꯔꯣꯏꯗꯕ꯫ ꯄꯔꯤꯖꯥꯠ ꯂꯩꯔꯥꯡ ꯃꯥꯗꯤ ꯑꯍꯦꯟꯕꯅꯤ꯫ ꯏꯕꯨꯡꯉꯣ ꯅꯍꯥꯛ ꯌꯥꯎꯗ꯭ꯔꯕꯗꯤ ꯂꯩꯔꯥꯡ ꯄꯔꯤꯖꯥꯠꯁꯨ ꯃꯣꯃꯣꯟ ꯅꯣꯛꯂꯔꯣꯏꯅꯦ, ꯍꯦ ꯃꯥꯙꯣ꯫ ꯄꯨꯛꯅꯤꯡꯕꯨ ꯑꯗꯨꯝꯅ ꯀꯔꯤꯒꯤ ꯃꯅꯤꯡ ꯇꯝꯅ ꯊꯥꯗꯣꯛꯂꯤ, ꯍꯦ ꯚꯥꯃꯥ? ꯑꯩꯕꯨ ꯅꯪ ꯊꯥꯗꯣꯛꯂꯝꯂꯒ ꯆꯠꯂꯒꯦ ꯍꯥꯏꯈ꯭ꯔꯕꯔꯅꯦ? ꯅꯆꯦꯍꯜ ꯔꯨꯛꯃꯤꯅꯤꯒꯤꯗ ꯆꯠꯂꯒ ꯔꯥꯖꯀꯩꯅꯥꯁꯤꯡ ꯂꯨꯍꯣꯡꯅꯕꯒꯤ ꯊꯧꯔꯥꯡ ꯑꯗꯨ ꯇꯧꯅꯅꯕ ꯍꯥꯏꯔꯝꯂꯒ ꯇꯟꯅ ꯍꯜꯂꯛꯀꯗꯕꯅꯤꯅꯦ, ꯁꯩꯇꯚꯥꯃꯥ꯫ ꯄ꯭ꯔꯚꯨ, ꯈꯣꯡꯂꯩ ꯊꯨꯅ ꯍꯟꯕꯤꯔꯛꯎꯀꯣ꯫ ꯅꯅꯥꯏ ꯑꯩ ꯄ꯭ꯔꯁꯥꯗ ꯁꯦꯝ ꯁꯥꯖꯔꯝꯂꯒꯦ꯫ ꯍꯣꯏꯅꯦ, ꯍꯣꯏꯅꯦ, ꯑꯩ ꯇꯟꯅ ꯂꯥꯛꯀꯅꯤꯅꯦ꯫ ꯃꯤꯀꯨꯞ ꯈꯨꯗꯤꯡ ꯅꯅꯥꯏꯗꯗꯤ ꯆꯍꯤ ꯆꯥ ꯀꯌꯥ ꯀꯌꯥꯅꯤꯗꯣ, ꯄ꯭ꯔꯚꯨ꯫ ꯑꯣꯟꯊꯣꯛꯄꯅꯤꯗꯀꯣ, ꯚꯥꯃꯥ꯫ ꯑꯩ ꯆꯠꯂꯨꯈꯤꯒꯦꯀꯣ꯫ ꯔꯥꯖꯀꯩꯅꯥ 16,000 ꯄ꯭ꯔꯥꯒꯖ꯭ꯌꯣꯇꯤꯁꯄꯨꯔꯒꯤ ꯀꯩꯁꯨꯝꯁꯪꯗꯒꯤ ꯃꯈꯣꯏꯅ ꯅꯤꯡꯖꯕꯒꯤ ꯄꯟꯊꯨꯡ ꯄꯤꯕꯤꯅꯕ ꯃꯈꯣꯏ ꯂꯣꯏꯅꯃꯛꯀ ꯑꯩ ꯏꯕꯨꯡꯉꯣꯒ ꯑꯃꯨꯛ ꯂꯨꯍꯣꯡꯕ꯫ ꯀꯔꯤꯒꯤ ꯈꯣꯏꯔꯥꯡꯂꯤꯕ ꯍꯦ ꯊꯃꯣꯏ? ꯖꯒꯠꯀꯤ ꯃꯕꯨꯡꯉꯣ ꯁ꯭ꯔꯤ ꯀ꯭ꯔꯤꯁꯅꯃꯛꯀꯤ ꯆꯥꯟꯅ ꯊꯣꯏꯕꯤ ꯚꯥꯃꯥ, ꯀꯔꯤꯒꯤ ꯑꯗꯨꯛ ꯄꯨꯛꯆꯦꯜ ꯄꯤꯛꯂꯤꯕ? ꯅꯊꯟꯇꯒꯤ ꯅꯅꯥꯛꯇ ꯂꯦꯡꯗꯅ ꯊꯝꯂꯒ ꯈꯨꯗꯨꯝ ꯆꯟꯕꯗꯤ ꯉꯝꯖꯒꯗ꯭ꯔꯥ ꯖꯒꯠ ꯄꯨꯝꯅꯃꯛꯀꯤ ꯁꯥꯔꯊꯤ ꯀ꯭ꯔꯤꯁꯅꯕꯨ? ꯑꯗꯨꯃꯛꯇꯗ ꯀꯔꯤꯒꯤ ꯑꯃꯨꯛ ꯇꯅꯤꯛꯂꯤ ꯍꯦ ꯊꯃꯣꯏ? ꯃꯥꯡꯗꯗꯤ ꯎꯔꯤ ꯁꯔꯒꯂꯣꯛ ꯈꯛꯇꯒꯤ ꯂꯩꯔꯥꯡ ꯄꯔꯤꯖꯥꯠ ꯄꯥꯝꯕꯤ꯫ ꯚꯥꯃꯥꯒꯤ ꯊꯃꯣꯏ ꯄꯦꯟꯅꯕꯒꯤꯗꯃꯛꯇ ꯏꯟꯗ꯭ꯔꯃꯛꯄꯨ ꯃꯥꯏꯊꯤꯕ ꯄꯤꯔꯝꯂꯒ ꯍꯣꯔꯣꯟ ꯇꯧꯕꯤꯔꯛꯄ ꯄꯔꯤꯖꯥꯠ ꯄꯥꯝꯕꯤ꯫ ꯅꯠꯇꯦ, ꯅꯠꯇꯦ꯫ ꯄꯔꯤꯖꯥꯠ ꯄꯥꯝꯕꯤ ꯆꯥꯝꯃ ꯆꯥꯝꯃꯁꯨ ꯑꯣꯏꯁꯅꯨ, ꯑꯩꯒꯤ ꯏꯕꯨꯡꯉꯣꯅ ꯍꯦꯜꯂꯤ ꯅꯅꯥꯏꯗꯗꯤ꯫ ꯚꯥꯃꯥ꯫ ꯍꯦ, ꯏꯅꯥꯎ ꯚꯥꯃꯥ꯫ ꯀꯩꯗꯧꯔꯦ ꯏꯁꯨꯛ ꯁꯨꯛꯊꯔꯤꯕꯗꯤ? ꯏꯆꯦ ꯕꯦꯝꯃ꯫ ꯑꯣꯏꯅ ꯆꯥꯎꯕꯤ ꯏꯅꯥꯎꯒꯤꯗꯤ ꯁꯨꯃꯥꯡꯃꯛꯇꯗ ꯁꯔꯒꯒꯤ ꯄꯥꯔꯤꯖꯥꯠ ꯄꯥꯝꯕꯤ ꯍꯧꯔꯦꯗ꯫ ꯑꯁꯨꯛ ꯅꯨꯡꯉꯥꯏꯔꯒꯗꯕ ꯅꯨꯃꯤꯠ, ꯇꯨꯡꯒꯤ ꯃꯤꯔꯣꯜ ꯐꯥꯎꯕꯅ ꯅꯤꯡꯁꯤꯡꯅ ꯍꯧꯔꯒꯗꯕ ꯅꯨꯃꯤꯠ ꯑꯁꯤꯗ ꯃꯌꯥꯏ ꯀꯥꯅ ꯃꯣꯃꯣꯟꯇ ꯅꯣꯛꯆꯕꯤ ꯅꯪꯒꯤ ꯆꯤꯝꯕꯥꯜꯗ ꯀꯔꯤꯒꯤ ꯑꯋꯥ ꯃꯩꯈꯨꯅꯔꯤꯕ? ꯏꯆꯦ ꯕꯦꯝꯃ, ꯄ꯭ꯔꯚꯨ ꯂꯦꯡꯈꯤꯕꯗ ꯏꯆꯦꯒꯤꯗ ꯑꯩꯒꯤ ꯑꯣꯏꯅ ꯆꯀ꯭ꯔꯤꯗ ꯄꯥꯔꯤꯖꯥꯠ ꯍꯣꯔꯣꯟ ꯇꯧꯗꯨꯅ ꯊꯥꯕꯤꯔꯦ ꯅꯅꯥꯎꯒꯤ ꯁꯨꯃꯥꯡ ꯑꯁꯤꯗ꯫ ꯂꯌꯥꯝꯒꯤ ꯑꯋꯥꯕ ꯀꯣꯛꯅꯕ ꯄ꯭ꯔꯚꯨꯅ ꯚꯧꯃꯥꯁꯨꯔ ꯂꯥꯟꯕꯤꯔꯦ꯫ ꯚꯥꯃꯥ꯫ ꯃꯥꯒꯤ ꯀꯩꯁꯨꯝꯁꯪꯗꯒꯤ ꯔꯥꯖ ꯀꯩꯅꯥ 16,000 ꯄ꯭ꯔꯚꯨꯅ ꯊꯥꯗꯣꯛꯄꯤꯈꯤꯕ꯫ ꯃꯈꯣꯏ ꯂꯣꯏꯅꯃꯛꯀ ꯄ꯭ꯔꯚꯨꯒ ꯃꯇꯝ ꯑꯃꯠꯇꯗ ꯂꯨꯍꯣꯡꯅꯕꯒꯤ ꯊꯧꯔꯥꯡ ꯇꯧꯅꯕ ꯍꯥꯏꯅꯤ ꯍꯥꯏꯗꯨꯅ ꯏꯆꯦꯝꯒꯤꯗ ꯄ꯭ꯔꯚꯨ ꯂꯦꯡꯈꯤꯕꯗꯥꯏꯅꯦ꯫ ꯑꯣ, ꯑꯩꯅ ꯍꯜꯂꯛꯑꯝꯕ ꯇꯥꯔꯦ꯫ ꯑꯗꯨꯕꯨ ꯀꯩꯗꯧꯏ ꯍꯥꯏꯕꯒꯤ ꯅꯪ ꯑꯩꯇꯅ ꯈꯝꯕꯜꯂꯨꯗꯅ ꯀꯔꯤꯕꯨ ꯀꯥꯟꯅꯒꯅꯤ? ꯏꯆꯦ ꯕꯦꯝꯃ꯫ ꯃꯁꯤꯗꯤ ꯅꯤꯌꯣꯇꯤꯒꯤ ꯈꯨꯖꯤꯜꯅꯤ, ꯀꯅꯥꯅꯁꯨ ꯀꯛꯂꯨꯕ ꯉꯝꯕ ꯅꯠꯇꯦ꯫ ꯑꯍꯣꯏꯅꯅ ꯖꯒꯠꯀꯤ ꯃꯕꯨꯡꯉꯣꯕꯨ ꯀꯔꯝꯅ ꯐꯥꯖꯤꯜꯂꯨꯕ ꯉꯝꯒꯅꯤ? ꯏꯆꯦ ꯕꯦꯝꯃ꯫ ꯕꯤꯙꯤꯅ ꯇꯝꯂꯛꯄꯗꯣ ꯑꯩꯈꯣꯏꯒꯤ ꯏꯔꯥꯏꯕꯛꯅꯤꯅꯦ ꯚꯥꯃꯥ꯫ ꯃꯗꯨ ꯃꯥꯌꯣꯛꯅꯕꯗ ꯑꯋꯥꯕ ꯄꯨꯝꯅꯃꯛꯄꯨꯁꯨ ꯅꯨꯡꯉꯥꯏꯕ ꯑꯣꯏꯅ ꯈꯟꯕ ꯇꯥꯏ꯫ ꯏꯆꯦ ꯕꯦꯝꯃ꯫ ꯊꯣꯏꯅ ꯈꯜꯂꯨꯅꯨꯗ꯫ ꯐꯔꯦ, ꯑꯩ ꯑꯃꯨꯛꯇ ꯊꯨꯅ ꯍꯜꯂꯨꯈꯤꯒꯦ꯫ ꯑꯩꯒꯤꯗ ꯄ꯭ꯔꯚꯨ ꯂꯦꯡꯈꯤ ꯍꯥꯏꯕꯅꯤꯅ꯫ ꯏꯆꯦ ꯆꯠꯂꯦ ꯚꯥꯃꯥ꯫ ꯏꯆꯦ ꯕꯦꯝꯃ꯫ ꯅꯥꯔꯥꯌꯟ, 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 ꯅꯥꯔꯥꯌꯟ꯫ ꯑꯣ, ꯀꯌꯥꯗ ꯐꯖꯅ ꯂꯩꯁꯥꯠ ꯇꯝꯂꯤꯕ ꯄꯥꯔꯤꯖꯥꯠ ꯂꯩꯔꯥꯡ꯫ ꯉꯁꯤꯗꯤ ꯑꯩꯅ ꯅꯤꯡꯖꯔꯤꯕꯁꯦ ꯄ꯭ꯔꯤꯊꯤꯒꯤ ꯃꯃꯥꯡꯗ ꯎꯠꯄ ꯉꯝꯍꯟꯕꯤꯌꯨꯀꯣ, ꯍꯦ ꯀ꯭ꯔꯤꯁꯅ꯫ ꯀꯅꯥꯃꯠꯇꯕꯨ ꯂꯩꯇꯕ꯭ꯔꯅꯦ? ꯅꯥꯔꯥꯌꯟ, ꯅꯥꯔꯥꯌꯟ꯫ ꯗꯦꯕꯔꯁꯤ, ꯂꯦꯡꯁꯤꯟꯕꯤꯔꯛꯁꯤ, ꯅꯅꯥꯏ ꯚꯛꯇꯤ ꯀꯠꯆꯔꯤ꯫ ꯑꯁꯣꯟꯗ ꯂꯦꯡꯁꯤꯟꯕꯤꯁꯤ꯫ ꯏꯕꯦꯝꯃ ꯚꯥꯃꯥ, ꯖꯣꯏ ꯑꯣꯏꯌꯨ, ꯖꯣꯏ ꯑꯣꯏꯌꯨ ꯏꯕꯦꯝꯃ꯫ ꯏꯕꯦꯝꯃ, ꯁꯨꯃꯥꯡꯗ ꯊꯥꯔꯤꯕ ꯄꯥꯔꯤꯖꯥꯠ ꯑꯁꯤꯗꯤ ꯑꯣꯟꯊꯣꯛꯅꯁꯨ ꯐꯖꯅ ꯁꯥꯠꯈ꯭ꯔꯦꯗ꯫ ꯀꯗꯥꯏꯗꯒꯤꯅꯣ ꯃꯁꯤꯕꯣ? ꯃꯔꯇꯂꯣꯛ ꯑꯁꯤꯗ ꯏꯕꯦꯝꯃ ꯚꯃꯥꯒꯨꯝꯅ ꯂꯥꯏꯕꯛ ꯐꯕꯤꯁꯤꯕꯨ ꯑꯇꯩ ꯀꯅꯥ ꯂꯩꯔꯤꯒꯕ? ꯄꯥꯔꯤꯖꯥꯠ ꯃꯥꯒꯤ ꯃꯒꯨꯟꯇꯅ ꯀ꯭ꯔꯤꯁꯅꯅ ꯊꯥꯉꯝꯗꯕꯤ ꯂꯥꯏꯕꯛ ꯐꯕꯤ ꯁꯛꯍꯦꯟꯕꯤ ꯍꯥꯏꯕꯗꯨ ꯑꯣꯏꯔꯅꯤꯗꯀꯣ, ꯂꯥꯏꯕꯛ ꯐꯩꯗꯀꯣ ꯏꯕꯦꯝꯃ꯫ ꯀꯧꯕꯤꯔꯕꯣꯏ ꯔꯤꯁꯤꯕꯣꯔ? ꯄꯥꯔꯤꯖꯥꯠ ꯂꯩꯔꯥꯡ ꯑꯃꯒꯤ ꯋꯥꯊꯣꯛꯇ ꯁꯩꯇꯚꯃꯥꯅ ꯊꯥꯈꯤꯕ ꯑꯣꯏꯅ ꯆꯥꯎꯕꯤꯒꯤ ꯎꯄꯥꯜ ꯑꯗꯣ ꯂꯩꯔꯥꯡꯅ ꯐꯨꯒꯥꯏꯅ ꯁꯥꯠ ꯃꯍꯩ ꯌꯥꯜꯂꯔꯦꯗꯣ꯫ ꯄꯨꯝꯅꯃꯛ ꯑꯩ ꯏꯕꯨꯡꯉꯣꯒꯤ ꯀ꯭ꯔꯤꯄꯥꯅꯤ꯫ ꯅꯥꯔꯥꯌꯟ, ꯅꯥꯔꯥꯌꯟ꯫ ꯏꯕꯦꯝꯃ ꯚꯃꯥꯒꯤ ꯑꯣꯏꯅ ꯂꯥꯡꯕꯨ ꯀꯅꯥꯒꯤ ꯊꯃꯣꯏꯅ ꯀꯟꯊꯣꯛꯄ ꯉꯝꯒꯅꯤ? ꯅꯨꯡꯁꯤꯕ ꯃꯤꯅ ꯅꯣꯛꯑꯦ ꯂꯨꯄꯥ ꯊꯣꯛꯏ, ꯀꯞꯂꯦ ꯁꯅꯥ ꯊꯣꯛꯏ ꯍꯥꯏꯅꯔꯤꯕꯅꯤ꯫ ꯔꯤꯁꯤꯕꯣꯔ꯫ ꯑꯗꯨꯕꯨ ꯄꯥꯔꯤꯖꯥꯠ ꯄꯥꯝꯕꯤ ꯑꯁꯤꯕꯨ ꯀꯗꯥꯏꯗꯒꯤ ꯃꯇꯧ ꯀꯝꯗꯧꯅ ꯏꯕꯦꯝꯃ ꯚꯃꯥ? ꯅꯅꯥꯏ ꯑꯩꯒꯤ ꯆꯀ꯭ꯔꯤꯒꯤ ꯃꯊꯛꯇ ꯚꯧꯃꯥꯁꯨꯔꯕꯨ ꯍꯥꯠꯇꯨꯅ ꯂꯌꯥꯝꯕꯨ ꯑꯋꯥꯕꯗꯒꯤ ꯀꯟꯕꯤꯔꯦꯗꯣ ꯖꯒꯠꯀꯤ ꯃꯄꯨꯅ꯫ ꯅꯥꯔꯥꯌꯟ꯫ ꯃꯍꯥꯔꯥꯖ ꯏꯟꯗ꯭ꯔꯗꯣ ꯏꯐ ꯐꯖꯅ ꯄꯥꯔꯤꯖꯥꯠ ꯄꯥꯝꯕꯤ ꯄꯤꯅꯕ ꯍꯥꯏꯔꯨꯕꯗ ꯌꯥꯔꯛꯇꯕꯗꯒꯤ ꯃꯍꯥꯛꯄꯨ ꯃꯥꯏꯊꯤꯕ ꯄꯤꯔꯝꯂꯒ ꯄꯨꯔꯛꯂꯤꯕ ꯄꯥꯝꯕꯤꯅꯤꯗꯣ ꯗꯦꯕꯔꯁꯤ꯫ ꯂꯥꯏꯕꯛ ꯐꯩꯗꯀꯣ ꯏꯕꯦꯝꯃ ꯚꯃꯥ꯫ ꯃꯔꯇꯂꯣꯛꯀꯤ ꯃꯤ ꯍꯥꯏꯕ ꯖꯥꯠ ꯑꯁꯤꯅ ꯍꯦꯛ ꯂꯩꯔꯤꯕ ꯃꯈꯩ ꯏꯕꯦꯝꯃꯕꯨ ꯀꯥꯎꯔꯔꯣꯏꯗꯣ꯫ ꯗꯦꯕꯔꯁꯤ꯫ ꯃꯁꯤꯗ ꯏꯕꯦꯝꯃꯅ ꯗꯥꯟ ꯙꯔꯃ ꯑꯃꯇꯪꯒ ꯄꯥꯡꯊꯣꯛꯂꯕꯗꯤ ꯃꯄꯣꯛꯁꯤꯗ ꯅꯠꯇꯅ ꯃꯄꯣꯛ ꯃꯄꯣꯛ ꯈꯨꯗꯤꯡꯃꯛꯇ ꯁ꯭ꯔꯤ ꯀ꯭ꯔꯤꯁꯅꯅ ꯊꯥꯉꯝꯗꯕꯤ ꯑꯆꯥꯟꯕꯤ ꯔꯃꯅꯤ ꯍꯥꯏꯕꯗꯣ ꯍꯦꯛꯇ ꯑꯣꯏꯔꯅꯤꯗꯀꯣ ꯏꯕꯦꯝꯃ꯫ ꯀꯔꯤ ꯍꯥꯏꯕ ꯔꯤꯁꯤꯕꯣꯔ? ꯀꯔꯝꯕ ꯗꯥꯟ ꯙꯔꯃꯅꯣ? ꯃꯒꯨꯟꯅ ꯀꯔꯤꯅꯣ ꯇꯥꯛꯄꯤꯌꯨꯒꯕ ꯄꯪꯂꯕꯤ ꯁꯇ꯭ꯌꯚꯥꯃꯥꯗ꯫ ꯃꯁꯤꯒꯤ ꯗꯥꯟ ꯑꯁꯤꯒꯤ ꯃꯒꯨꯟ ꯑꯁꯤꯗꯤ ꯁꯤꯡꯊꯥꯗꯨꯅ ꯂꯣꯏꯔꯔꯣꯏ ꯏꯕꯦꯝꯃ꯫ ꯑꯔꯥꯏꯕ ꯄ꯭ꯔꯃꯥꯟ ꯑꯅꯤꯈꯛ ꯅꯅꯥꯏ ꯅꯥꯔꯗ ꯑꯩ ꯄꯟꯖꯒꯦ꯫ ꯇꯥꯛꯄꯤꯔꯣ ꯔꯤꯁꯤꯕꯣꯔ, ꯅꯅꯥꯏꯕꯨ ꯑꯃꯨꯛ ꯂꯥꯡꯇꯛꯅꯍꯟꯕꯤꯒꯅꯨ꯫ ꯍꯥꯏꯔꯤꯕ ꯗꯥꯟ ꯙꯔꯃ ꯑꯁꯤꯕꯨ ꯃꯄꯨꯡ ꯐꯥꯅ ꯄꯥꯂꯣꯟ ꯇꯧꯕꯗꯒꯤꯅꯤ ꯉꯁꯤ ꯗꯨꯔꯒꯥ ꯗꯦꯕꯤꯕꯨ ꯃꯤꯀꯨꯞ ꯑꯃꯠꯇꯁꯨ ꯄ꯭ꯔꯚꯨ ꯃꯍꯥꯗꯦꯕꯅ ꯊꯥꯗꯣꯛꯇ꯭ꯔꯤꯕꯁꯦ꯫ ꯔꯤꯁꯤꯕꯣꯔ꯫ ꯑꯗꯨꯒ ꯑꯃꯨꯛꯁꯨ ꯁꯔꯒꯒꯤ ꯁꯣꯔꯥꯔꯦꯟꯅ ꯁꯆꯤ ꯗꯦꯕꯤꯕꯨ ꯃꯤꯀꯨꯞ ꯑꯃꯠꯇ ꯊꯥꯗꯣꯛꯇ꯭ꯔꯤꯕꯁꯤꯁꯨ ꯁꯆꯤ ꯗꯦꯕꯤꯅ ꯗꯥꯟ ꯙꯔꯃꯁꯤ ꯃꯄꯨꯡ ꯐꯥꯅ ꯄꯥꯡꯊꯣꯛꯄꯗꯒꯤꯅꯤꯗꯣ ꯏꯕꯦꯝꯃ ꯚꯥꯃꯥ꯫ ꯑꯣ, ꯃꯑꯣꯡꯅ ꯀꯝꯗꯧꯕ ꯑꯣꯏꯔꯕꯅꯣ? ꯑꯗꯨꯛ ꯃꯃꯜ ꯌꯥꯝꯕ ꯗꯥꯟ ꯙꯔꯃꯗꯨꯕꯨ ꯅꯅꯥꯏ ꯑꯩꯅ ꯄꯥꯡꯊꯣꯛꯆꯕꯗꯤ ꯉꯝꯒꯗ꯭ꯔꯥ ꯍꯦ ꯗꯦꯕꯔꯁꯤ? ꯏꯕꯦꯝꯃꯅ ꯀꯔꯤꯒꯤꯗꯤ ꯉꯝꯃꯣꯏ? ꯏꯕꯦꯝꯃꯒꯤ ꯁꯨꯃꯥꯡꯗ ꯁꯥꯠꯂꯦꯗꯅ ꯁꯔꯒꯒꯤ ꯄꯥꯔꯤꯖꯥꯠ ꯂꯩꯔꯥꯡ꯫ ꯑꯃꯨꯛꯁꯨ ꯏꯕꯦꯝꯃꯒꯤ ꯃꯤꯠꯂꯩ ꯑꯃꯠꯇꯕꯨ ꯑꯩ ꯏꯕꯨꯡꯉꯣꯅ ꯊꯩꯗꯣꯛꯄ ꯌꯥꯎꯈ꯭ꯔꯕ꯭ꯔꯅꯦ? ꯍꯣꯏ, ꯃꯤꯌꯥꯝꯅ ꯑꯗꯨꯝꯅ ꯍꯥꯏꯅꯕꯤ꯫ ꯑꯩ ꯏꯕꯨꯡꯉꯣꯁꯨ ꯂꯦꯡꯉꯛꯏ꯫ ꯇꯥꯛꯄꯤꯌꯨ ꯗꯥꯟ ꯙꯔꯃꯒꯤ ꯃꯆꯥꯛꯁꯤꯡꯗꯣ, ꯗꯦꯕꯔꯁꯤ꯫ ꯅꯥꯔꯥꯌꯟ, ꯈꯨꯔꯨꯝꯖꯔꯤ ꯍꯦ ꯗꯌꯥꯃꯣꯏ꯫ ꯑꯦ, ꯗꯦꯕꯔꯁꯤ ꯂꯦꯡꯕꯤꯔꯛꯂꯤ꯫ ꯃꯪꯒꯣꯜ ꯑꯣꯏꯕꯤꯁꯤ꯫ ꯔꯤꯁꯤꯕꯣꯔꯅ ꯗꯥꯟ ꯙꯔꯃ ꯑꯃꯇꯪ ꯄꯥꯡꯊꯣꯛꯅꯕ ꯇꯥꯛꯄꯤꯔꯤꯌꯦ꯫ ꯀꯔꯤ ꯀꯔꯝꯕ ꯗꯥꯟ? ꯍꯥꯏꯌꯨ ꯁꯇ꯭ꯌꯚꯥꯃꯥ꯫ ꯏꯕꯨꯡꯉꯣꯕꯨ ꯃꯄꯣꯛ ꯃꯄꯣꯛ ꯈꯨꯗꯤꯡ ꯅꯅꯥꯏꯅ ꯐꯪꯖꯅꯕꯒꯤ꯫ ꯑꯩꯗꯤ ꯃꯄꯣꯛ ꯈꯨꯗꯤꯡꯒꯤ ꯅꯪꯕꯨ ꯊꯥꯗꯣꯛꯂꯣꯏ ꯍꯥꯏꯕ ꯅꯪ ꯈꯪꯂꯕ ꯅꯠꯇ꯭ꯔꯅꯦ ꯚꯥꯃꯥ? ꯄ꯭ꯔꯚꯨ꯫ ꯐꯔꯦ, ꯐꯔꯦ꯫ ꯅꯪꯒꯤ ꯑꯅꯤꯡꯕꯗꯨ ꯊꯨꯡꯖꯅꯕ ꯀꯔꯤ ꯗꯥꯟ ꯙꯔꯃꯅꯣꯅꯦ ꯔꯤꯁꯤꯕꯣꯔ? ꯑꯗꯨꯗꯤ ꯏꯕꯦꯝꯃ, ꯏꯕꯦꯝꯃꯅ ꯂꯦꯡꯕꯤꯔꯤꯕ ꯄꯥꯔꯤꯖꯥꯠ ꯂꯩꯔꯥꯡ ꯑꯗꯨ ꯁ꯭ꯔꯤ ꯀ꯭ꯔꯤꯁꯅꯕꯨ ꯄꯨꯟꯁꯤꯟꯕꯤꯔꯣ꯫ ꯑꯗꯨꯒ ꯕ꯭ꯔꯥꯍꯃꯟ ꯑꯃꯗ ꯀꯣꯛ ꯀꯠꯊꯣꯛꯄꯤꯔꯣꯗꯣ꯫ ꯕ꯭ꯔꯥꯍꯃꯟ ꯍꯥꯏꯕꯕꯨ ꯗꯦꯕꯔꯁꯤꯗ ꯍꯦꯛꯇ ꯀꯠꯆꯔꯒꯗꯕꯅꯤ꯫ ꯅꯅꯥꯏ ꯅꯥꯔꯗ ꯑꯩꯉꯣꯟꯗ꯫ ꯏꯕꯨꯡꯉꯣ, ꯅꯅꯥꯏ ꯄꯥꯔꯤꯖꯥꯠ ꯄꯔꯦꯡꯁꯤꯅ ꯑꯃꯨꯛꯇ ꯊꯧꯒꯜ ꯇꯧꯖꯒꯦ꯫ ꯍꯣꯏꯅꯦ, ꯍꯣꯏꯅꯦ꯫ ꯑꯗꯨꯗꯤ ꯏꯕꯦꯝꯃ, ꯁꯪꯀꯜꯄꯒꯤ ꯖꯣꯜ ꯑꯁꯤ ꯏꯕꯦꯝꯃꯅ ꯄꯥꯏꯈꯠꯄꯤꯔꯣꯗꯣ꯫ ꯗꯥꯟ ꯙꯔꯃꯒꯤ ꯁꯪꯀꯜꯄ ꯑꯩ ꯇꯧꯖꯔꯒꯦ, ꯍꯧꯖꯔꯒꯦ꯫ ꯖꯣꯜ ꯑꯁꯤ ꯀꯗꯥꯏꯗ ꯍꯩꯒꯗꯒꯦ, ꯔꯤꯁꯤꯕꯣ? ꯏꯕꯦꯝꯃ, ꯖꯣꯜ ꯑꯗꯣ ꯑꯩ ꯏꯕꯨꯡꯉꯣꯗ ꯑꯃꯗꯤ ꯅꯅꯥꯏ ꯅꯥꯔꯗ ꯑꯩꯉꯣꯟꯗ ꯈꯔ ꯈꯔ ꯍꯩꯊꯕꯤꯌꯨ꯫ ꯑꯗꯨꯒ ꯑꯃꯨꯛꯇ ꯈꯨꯔꯨꯝꯕꯤꯌꯨ, ꯑꯃꯨꯛꯇꯪ ꯚꯛꯇꯤ ꯇꯧꯕꯤꯌꯨꯗꯣ, ꯏꯕꯦꯝꯃ ꯚꯥꯃꯥ꯫ ꯔꯤꯁꯤꯕꯣꯔꯅ ꯇꯥꯛꯄꯤꯔꯤꯕꯗꯣ ꯇꯧꯖꯔꯦ꯫ ꯃꯈꯥ ꯑꯃꯨꯛ ꯀꯔꯤ? ꯃꯈꯥ ꯂꯩꯔꯤ ꯏꯕꯦꯝꯃ꯫ ꯗꯥꯟ ꯇꯧꯕꯗ, ꯁ꯭ꯔꯥꯙꯗ, ꯖꯒ ꯖꯥꯒꯗ ꯗꯈꯤꯅꯥ ꯌꯥꯎꯗ꯭ꯔꯕꯗꯤ ꯀꯔꯃ ꯑꯗꯨ ꯃꯄꯨꯡ ꯐꯥꯗꯦ꯫ ꯀꯔꯃ ꯑꯗꯨꯗ ꯆꯪꯂꯤꯕ ꯄꯣꯠ ꯆꯩ ꯑꯗꯨꯗ ꯖꯒꯃꯥꯟ ꯑꯗꯨꯒꯤ ꯂꯩꯔꯝꯕ ꯁꯣꯠꯇꯣ ꯑꯗꯨ ꯃꯥꯡꯏ꯫ ꯍꯥꯏꯕꯗꯤ ꯀꯔꯃ ꯑꯗꯨꯒꯤ ꯃꯍꯩꯅ ꯖꯒꯃꯥꯟ ꯑꯗꯨꯅ ꯐꯪꯏ ꯍꯥꯏꯅ ꯕꯦꯗ ꯁꯥꯁꯇ꯭ꯔꯅ ꯇꯥꯛꯂꯤꯅꯦ ꯏꯕꯦꯝꯃ꯫ ꯔꯤꯁꯤꯕꯣꯔ꯫ ꯑꯗꯨꯅ ꯏꯕꯦꯝꯃ ꯚꯥꯃꯥ, ꯗꯥꯟ ꯙꯔꯃꯁꯦ ꯃꯄꯨꯡ ꯐꯥꯅꯅꯕ ꯁꯅꯥ ꯇꯥꯡꯒ, ꯂꯨꯄꯥ ꯇꯥꯡꯒ ꯗꯈꯤꯅꯥ ꯇꯧꯒꯗꯕ ꯂꯩꯔꯤꯅꯦ ꯏꯕꯦꯝꯃ꯫ ꯔꯤꯁꯤꯕꯣꯔ꯫ ꯀꯅꯥ ꯂꯩ? ꯇꯥꯔꯤꯕ꯭ꯔꯥ? ꯕ꯭ꯔꯥꯍꯃꯟꯒꯤ ꯗꯈꯤꯅꯥ꯫ ꯀꯗꯥꯏ, ꯀꯗꯥꯏ? ꯁꯤꯗ ꯄꯤꯔꯛꯎ꯫ ꯍꯦ ꯗꯦꯕꯔꯁꯤ, ꯗꯥꯟ ꯙꯔꯃꯁꯤ ꯃꯄꯨꯡ ꯐꯥꯅꯅꯕ ꯅꯅꯥꯏꯅ ꯂꯨꯄꯥ ꯇꯥꯡꯒ ꯁꯅꯥ ꯇꯥꯡꯒ ꯀꯠꯆꯩ꯫ ꯂꯠꯅꯗꯅ ꯂꯧꯕꯤꯒꯅꯤꯗꯣ꯫ ꯃꯄꯣꯛ ꯃꯄꯣꯛ ꯈꯨꯗꯤꯡꯃꯛꯇ ꯁ꯭ꯔꯤ ꯀ꯭ꯔꯤꯁꯅꯒꯤ ꯁꯦꯕꯥ ꯐꯪꯕ ꯑꯣꯏꯖꯔꯣ꯫ ꯗꯦꯕꯔꯁꯤ꯫ ꯗꯣꯈꯤꯅꯥ ꯑꯁꯤꯅ ꯗꯥꯟ ꯙꯔꯃꯁꯤ ꯃꯄꯨꯡ ꯐꯥꯔꯦꯗꯣ ꯏꯕꯦꯝꯃ ꯚꯥꯃꯥ꯫ ꯑꯗꯨꯒ ꯏꯕꯦꯝꯃ, ꯗꯥꯟꯅꯆꯤꯡꯕꯗ ꯑꯃꯗꯤ ꯖꯩꯒ ꯖꯥꯒꯗ ꯆꯪꯂꯤꯕ ꯌꯥꯎꯔꯤꯕ ꯄꯣꯠꯂꯝ ꯆꯩꯔꯝ ꯄꯨꯝꯅꯃꯛ ꯑꯗꯨ ꯗꯈꯤꯅꯥ ꯇꯧꯗ꯭ꯔꯤꯕ ꯃꯈꯩꯗꯤ ꯗꯥꯟ ꯀꯠꯆꯔꯤꯕ ꯃꯤ ꯑꯗꯨꯒꯤ ꯁꯣꯠꯇꯣ ꯃꯥꯡꯗ꯭ꯔꯤ꯫ ꯑꯗꯨꯅ ꯀꯔꯃ ꯑꯗꯨꯒꯤ ꯃꯍꯩ ꯑꯗꯨ ꯖꯩꯒꯃꯥꯅ ꯐꯪꯕꯒꯤ ꯑꯙꯤꯀꯥꯔ ꯂꯩꯇ꯭ꯔꯤ꯫ ꯗꯈꯤꯅꯥ ꯍꯦꯛ ꯀꯠꯈ꯭ꯔꯕ ꯃꯇꯨꯡꯗꯒꯤꯗꯤ ꯗꯥꯟ ꯇꯧꯖꯔꯤꯕ ꯃꯤ ꯑꯗꯨꯒꯤ ꯁꯣꯠꯇꯣ ꯄꯨꯝꯅꯃꯛ ꯃꯥꯡꯂꯦ꯫ ꯍꯥꯏꯕꯗꯤ ꯀꯠꯂꯤꯕ ꯄꯣꯠꯂꯝ ꯆꯩꯔꯝ ꯄꯨꯝꯅꯃꯛ ꯕ꯭ꯔꯥꯍꯃꯟꯅ ꯐꯪꯖꯕ ꯇꯥꯔꯦ ꯍꯥꯏꯅ ꯕꯦꯗ ꯁꯥꯁꯇ꯭ꯔꯅ ꯇꯥꯛꯂꯤ꯫ ꯔꯤꯁꯤꯕꯣꯔ꯫ ꯑꯗꯨꯅ ꯏꯕꯦꯝꯃ ꯚꯥꯃꯥ, ꯔꯤꯁꯤ꯫ ꯗꯈꯤꯅꯥ ꯀꯠꯄꯤꯈ꯭ꯔꯕꯅꯤꯅ ꯁ꯭ꯔꯤ ꯀ꯭ꯔꯤꯁꯅꯁꯤ ꯅꯅꯥꯏ ꯅꯥꯔꯗ ꯑꯩꯒꯤ ꯑꯣꯏꯖꯔꯦꯗꯣ꯫ ꯍꯦ ꯗꯦꯕꯔꯁꯤ, ꯑꯃꯨꯛ ꯅꯧꯍꯧꯅꯅ ꯇꯥꯛꯄꯤꯗ꯭ꯔꯕꯁꯨ ꯁ꯭ꯔꯤ ꯀ꯭ꯔꯤꯁꯅꯗꯤ ꯃꯇꯝ ꯄꯨꯝꯅꯃꯛꯇ ꯃꯅꯥꯏ ꯚꯛꯇꯒꯤ ꯑꯣꯏꯅ꯫ ꯀꯔꯤꯒꯤꯅꯣ ꯅꯧꯍꯧꯅꯅ ꯑꯩꯒꯤ ꯑꯣꯏꯔꯦꯀ ꯇꯥꯛꯄꯤꯔꯤꯕꯗꯨꯅ? ꯆꯨꯝꯃꯤ, ꯆꯨꯝꯃꯤ, ꯄ꯭ꯔꯚꯨꯗꯤ ꯚꯛꯇꯁꯤꯡꯒꯤꯅꯤ꯫ ꯃꯅꯥꯏ ꯚꯛꯇꯒꯤ ꯅꯤꯡꯖꯕꯒꯤ ꯃꯈꯥꯗ ꯂꯩ ꯍꯥꯏꯗꯨꯅꯁꯨ ꯏꯕꯦꯝꯃ ꯚꯥꯃꯥ, ꯚꯛꯇ ꯑꯃꯠꯇꯅ ꯁ꯭ꯔꯤ ꯀ꯭ꯔꯤꯁꯅꯕꯨ ꯃꯄꯣꯠ ꯃꯔꯜ ꯍꯦꯛ ꯑꯣꯏꯕꯗꯤ ꯅꯠꯇꯦꯗꯅ꯫ ꯍꯧꯖꯤꯛꯇꯤ ꯏꯕꯦꯝꯃꯅ ꯇꯣꯞ ꯇꯣꯞꯅ ꯑꯩ ꯏꯕꯨꯡꯉꯣꯕꯨ ꯀꯠꯄꯤꯔꯕꯅꯤꯅ꯫ ꯀꯩꯗꯧꯔꯕ ꯗꯦꯕꯔꯁꯤ? ꯏꯕꯦꯝꯃ, ꯁꯣꯠꯇꯣ ꯑꯣꯏꯔꯕ ꯄꯣꯠ ꯑꯗꯨꯗꯤ ꯃꯄꯨ ꯑꯗꯨꯅ ꯃꯤꯉꯣꯟꯗ ꯄꯤꯊꯣꯛꯀꯦ ꯃꯅꯤꯡ, ꯌꯣꯟꯊꯣꯛꯀꯦ ꯃꯈꯥ ꯇꯧꯖꯕ ꯌꯥꯔꯦꯗꯅ꯫ ꯃꯔꯛ ꯃꯔꯛꯇ ꯑꯩꯅ ꯏꯕꯨꯡꯉꯣꯒꯤ ꯗꯣꯔꯁꯣꯟꯒꯤꯗꯃꯛ ꯂꯥꯛꯆꯔꯝꯕꯗꯨ ꯑꯩꯒꯤ ꯑꯣꯏꯖꯔꯒꯗꯕꯅꯤꯅ ꯏꯔꯣꯏꯗ ꯂꯣꯏꯅꯗꯨꯅ ꯂꯩꯖꯔꯒꯅꯤ꯫ ꯑꯗꯨ ꯑꯣꯏꯔꯕꯗꯤ ꯃꯤꯀꯨꯞ ꯈꯨꯗꯤꯡꯒꯤ ꯏꯕꯨꯡꯉꯣ ꯗꯣꯔꯁꯣꯟ ꯐꯪꯖꯔꯦꯗꯅ ꯏꯕꯦꯝꯃ ꯚꯥꯃꯥ꯫ ꯀꯔꯤꯅꯣꯅꯦ ꯇꯥꯛꯄꯤꯔꯤꯕ ꯋꯥꯐꯝꯗꯨꯕꯨ, ꯍꯦ ꯔꯤꯁꯤꯕꯣꯔ? ꯑꯩ ꯏꯕꯨꯡꯉꯣꯕꯨ ꯔꯤꯁꯤꯅ ꯄꯨꯈꯤꯕ ꯇꯥꯔꯕ? ꯑꯩꯒꯤ ꯑꯣꯏꯔꯕꯅꯤꯅ ꯄꯨꯕ ꯇꯥꯔꯦꯗꯅ ꯏꯕꯦꯝꯃ꯫ ꯂꯦꯡꯉꯁꯤ ꯄ꯭ꯔꯚꯨ, ꯅꯅꯥꯏ ꯅꯥꯔꯗ ꯑꯩꯒ ꯂꯣꯏꯅꯅ ꯂꯦꯡꯉꯁꯤ ꯄ꯭ꯔꯚꯨ꯫ ꯅꯥꯔꯥꯌꯟ꯫ ꯂꯦꯡꯂꯁꯤ ꯔꯤꯁꯤꯕꯣꯔ, ꯑꯩ ꯇꯨꯡ ꯏꯟꯖꯔꯒꯦ꯫ ꯅꯥꯔꯥꯌꯟ꯫ ꯄ꯭ꯔꯚꯨ, ꯅꯅꯥꯏꯕꯨ ꯃꯪꯂ ꯇꯥꯏꯕꯪꯂꯅꯦ ꯄ꯭ꯔꯚꯨ? ꯀꯝꯗꯧꯅꯤ ꯁꯩꯇꯚꯃꯥ? ꯍꯧꯖꯤꯛꯇꯤ ꯑꯩꯕꯨ ꯅꯪꯅ ꯃꯤꯉꯣꯟꯗ ꯗꯥꯟ ꯇꯧꯈ꯭ꯔꯕꯅꯤꯅ꯫ ꯔꯤꯁꯤꯕꯣꯔ, ꯀꯔꯤꯒꯤꯅꯣ ꯑꯩ ꯏꯕꯨꯡꯉꯣ ꯄꯨꯈꯤꯒꯗꯧꯔꯤꯕ? ꯏꯕꯨꯡꯉꯣ, ꯃꯥꯗꯤ ꯁꯇ꯭ꯌꯚꯥꯃꯥ ꯑꯩꯒꯤ ꯊꯋꯥꯏꯅꯤ꯫ ꯏꯕꯦꯝꯃ ꯚꯥꯃꯥ, ꯊꯋꯥꯏ ꯑꯣꯏꯔꯕꯁꯨ ꯀꯠꯈ꯭ꯔꯕ ꯗꯥꯟꯗꯤ ꯂꯠꯅ ꯍꯩꯗꯦ꯫ ꯄꯨꯕ ꯇꯥꯔꯦ꯫ ꯅꯥꯔꯥꯌꯟ, ꯅꯥꯔꯥꯌꯟ꯫ ꯃꯔꯣꯜ ꯑꯍꯨꯝ ꯊꯨꯡꯅ ꯂꯪꯂꯥ ꯂꯪꯖꯤꯟ ꯑꯣꯏꯕꯤꯔꯤꯕ ꯍꯦ ꯅꯥꯔꯗ, ꯀꯔꯤꯒꯤ ꯑꯗꯨꯝꯅ ꯂꯧꯅꯝꯕꯤꯗꯨꯅ ꯇꯣꯜꯂꯕꯤꯕꯨ ꯑꯣꯠꯄꯤꯔꯤ? ꯅꯝꯊꯥꯛ ꯇꯧꯗꯨꯅ ꯂꯤꯛꯂꯤ ꯃꯆꯦꯠ ꯄꯤꯕꯤꯔꯒ, ꯏꯈꯨꯠꯀꯤ ꯃꯅꯤꯕꯨ ꯃꯨꯟꯕꯤꯔꯒ ꯀꯔꯤ ꯅꯨꯡꯉꯥꯏꯕ ꯂꯧꯕꯤꯔꯤꯕ? ꯊꯋꯥꯏ ꯄꯨꯕꯤꯈꯤꯒꯗꯕ ꯑꯣꯏꯔꯕꯗꯤ ꯀꯔꯤꯒꯤ ꯗꯥꯟꯗꯣ ꯀꯠꯆꯔꯨꯒꯅꯤ? ꯊꯋꯥꯏꯕꯨ ꯊꯥꯗꯣꯛꯅꯤꯡꯕ ꯀꯅꯥ ꯂꯩ, ꯍꯦ ꯗꯦꯕꯔꯁꯤ? ꯏꯕꯦꯝꯃ ꯚꯥꯃꯥꯒꯤꯁꯤꯗꯤ ꯁ꯭ꯔꯤ ꯀ꯭ꯔꯤꯁꯅꯕꯨ ꯄꯨꯕ ꯌꯥꯔꯣꯏ ꯍꯥꯏꯕꯅꯤꯗꯅ꯫ ꯀꯔꯝꯅ ꯊꯋꯥꯏꯕꯨ ꯇꯔꯥꯏ ꯇꯔꯥꯏꯅ ꯄꯤꯊꯣꯛꯀꯗꯒꯦꯅꯦ, ꯔꯤꯁꯤꯕꯣ? ꯗꯥꯟ ꯙꯔꯃꯕꯨ ꯑꯗꯨꯛ ꯌꯥꯡꯅ ꯀꯔꯤꯒꯤ ꯂꯧꯕꯤꯔꯤ, ꯏꯕꯦꯝꯃ ꯚꯥꯃꯥ? ꯍꯦ ꯀ꯭ꯔꯤꯁꯅꯒꯤ ꯆꯥꯟꯅꯕꯤ, ꯑꯗꯨꯛ ꯋꯥꯡꯂꯕ ꯁꯔꯒ ꯑꯗꯨꯗꯒꯤ ꯑꯗꯨꯛ ꯂꯥꯏꯅ ꯅꯣꯔꯣꯛꯇ ꯆꯣꯡꯊꯕꯤꯔꯒꯗꯕ? ꯄꯨꯛꯅꯤꯡ ꯍꯛꯆꯥꯡ ꯂꯨꯞꯅ ꯉꯥꯏꯍꯥꯛꯀꯤ ꯃꯃꯥꯡꯗ ꯊꯝꯕꯤꯈꯤꯕ ꯁꯪꯀꯜꯄ ꯑꯗꯨ ꯊꯨꯒꯥꯏꯔꯒꯗꯕ? ꯃꯗꯨꯒꯤ ꯄꯥꯞꯇꯤ ꯀꯤꯕꯤꯗꯕ꯭ꯔꯥ, ꯏꯕꯦꯝꯃ ꯚꯥꯃꯥ? ꯅꯥꯔꯥꯌꯟ, ꯑꯆꯨꯝꯕꯅꯤ, ꯅꯥꯔꯥꯌꯟ꯫ ꯔꯤꯁꯤꯕꯣꯅ ꯇꯥꯛꯄꯤꯔꯤꯕꯁꯤ, ꯍꯦ ꯚꯥꯃꯥ꯫ ꯀꯝꯗꯧꯅꯤ ꯁꯤꯗꯤ? ꯑꯩꯗꯤ ꯀꯝꯗꯧꯅꯤ? ꯔꯤꯁꯤꯗꯒꯤ ꯊꯋꯥꯏ ꯃꯨꯜꯍꯧꯔꯦ, ꯄꯥꯞ ꯂꯪꯁꯤꯟꯕ, ꯅꯣꯔꯣꯛꯇ ꯇꯥꯕ꯫ ꯊꯋꯥꯏ ꯄꯤꯊꯣꯛꯈ꯭ꯔꯦ, ꯚꯥꯃꯥ ꯁꯤꯍꯧꯕ ꯇꯥꯕ꯫ ꯏꯁ, ꯑꯩꯗꯤ ꯍꯥ ꯑꯣꯏꯔꯦꯗꯅ, ꯕ꯭ꯔꯖꯅ ꯊꯥꯔꯕ꯫ ꯀꯔꯤ ꯃꯇꯧꯅꯣ ꯉꯁꯤꯒꯤ ꯊꯧꯗꯣꯛꯁꯤꯗꯤ? ꯄꯪꯃꯟꯅꯁꯨ ꯄꯪꯉꯤꯗꯀꯣ ꯚꯥꯃꯥ꯫ ꯀ꯭ꯔꯤꯁꯅ ꯄ꯭ꯔꯦꯝꯅ ꯄꯥꯊꯣꯛꯂꯕ ꯊꯃꯣꯏ ꯀꯔꯤꯒꯤ ꯃꯌꯥꯏ ꯀꯥꯅ ꯆꯥꯎꯊꯣꯛꯂꯨꯔꯤꯕ? ꯏꯈꯨꯠꯇꯒꯤ ꯃꯅꯤ ꯃꯨꯟꯈꯤꯕꯗ ꯀꯔꯤꯒꯤ ꯍꯔꯥꯎꯔꯨꯔꯤꯕ? ꯀꯔꯤꯒꯤ ꯍꯔꯥꯎꯔꯨꯔꯤ? ꯏꯆꯦ! ꯏꯆꯦ ꯕꯦꯝꯃ! ꯑꯃꯨꯛꯇ ꯂꯥꯛꯄꯤꯌꯨꯅꯦ! ꯅꯅꯥꯎꯕꯨ ꯀꯔꯤꯅꯤ ꯍꯥꯏꯒꯗꯕꯅꯣ? ꯃꯐꯝ ꯈꯪꯗ꯭ꯔꯦꯅꯦ, ꯏꯆꯦ! ꯀꯩꯗꯧꯔꯕ? ꯀꯩꯗꯧꯔꯕ? ꯑꯩꯅ ꯇꯥꯔꯤꯕꯁꯤꯕꯨ ꯆꯨꯝꯂꯕꯔꯥ, ꯚꯥꯃꯥ? ꯁꯅꯥꯖꯤꯡꯗꯒꯤ ꯃꯅꯤ ꯄꯥꯝꯂꯨꯕꯕꯨ ꯂꯣꯛꯅꯨꯡꯒꯤ ꯑꯃꯝꯕꯗ ꯇꯥꯔꯦ ꯅꯅꯥꯎꯗꯤ, ꯏꯆꯦ꯫ ꯚꯥꯃꯥ꯫ ꯗꯥꯟ ꯙꯔꯃ ꯑꯗꯨꯇꯕꯨ ꯀꯠꯂꯒ ꯃꯄꯣꯛ ꯃꯄꯣꯛ ꯈꯨꯗꯤꯡꯗ ꯏꯕꯨꯡꯉꯣ ꯃꯥꯒꯤ ꯁꯦꯕꯥ ꯐꯪꯖꯒꯅꯤ ꯍꯔꯥꯎꯖꯔꯨꯕꯗ, ꯍꯟꯗꯛ ꯃꯄꯣꯛꯁꯤꯃꯒꯤꯗꯤ ꯈꯜꯍꯧꯗ꯭ꯔꯦꯅꯦ ꯑꯄꯪꯕꯤ ꯅꯅꯥꯎꯅ꯫ ꯆꯨꯝꯂꯕꯀꯣ? ꯑꯋꯣꯏꯕꯃꯛ ꯂꯦꯡꯕꯤꯔꯒꯗ꯭ꯔꯥ, ꯄ꯭ꯔꯚꯨ? ꯁꯪꯁꯥꯔ ꯑꯁꯤꯗ ꯀꯠꯊꯣꯛꯈ꯭ꯔꯕ ꯗꯥꯟ ꯑꯃꯨꯛ ꯍꯟꯅ ꯂꯧꯁꯤꯟꯕꯒꯤ ꯂꯨꯝꯈ꯭ꯔꯕ ꯄꯥꯞ ꯑꯗꯨꯗꯤ ꯀꯅꯥꯅꯁꯨ ꯈꯪꯅꯗꯦ꯫ ꯈꯪꯅꯔꯤꯕꯗꯤ ꯗꯥꯟ ꯂꯠꯅꯕꯒꯤ ꯄꯥꯞ ꯑꯗꯨꯅꯤ꯫ ꯄꯨꯛꯅꯤꯡ ꯐꯥꯊꯧ ꯔꯨꯛꯃꯤꯅꯤ꯫ ꯄ꯭ꯔꯚꯨ꯫ ꯍꯦ ꯗꯦꯕꯔꯁꯤ, ꯁꯇ꯭ꯌꯚꯥꯃꯥꯒꯤ ꯗꯥꯟ ꯑꯁꯤ ꯂꯧꯕꯤꯔꯔꯣꯏꯗ꯭ꯔꯥ? ꯅꯅꯥꯏꯗꯤ ꯆꯠꯆꯅꯤꯡꯉꯕꯅꯤ ꯄ꯭ꯔꯚꯨ, ꯑꯗꯨꯗ ꯏꯕꯦꯝꯃ ꯚꯥꯃꯥꯒꯤ ꯃꯇꯧ ꯑꯁꯤ ꯎꯕꯗ꯫ ꯑꯃꯨꯛꯇ ꯇꯞꯊꯕꯤꯈꯣ ꯍꯦ ꯔꯤꯁꯤꯕꯣꯔ꯫ ꯄꯥꯞꯀꯤ ꯄ꯭ꯔꯥꯏꯁꯤꯠ ꯁꯦꯝꯂꯝꯕꯒꯨꯝ ꯕꯤꯙꯤꯅ ꯅꯅꯥꯏ ꯁꯇ꯭ꯌꯚꯥꯃꯥꯒꯤ ꯁꯪꯀꯜꯄ ꯑꯁꯤꯕꯨ ꯀꯥꯏꯍꯟꯕꯤꯗꯅ ꯑꯩ ꯏꯕꯨꯡꯉꯣꯕꯨ ꯊꯝꯕꯤꯔꯝꯕ ꯌꯥꯕ ꯀꯔꯃ ꯑꯃꯇꯪꯗꯤ ꯇꯥꯛꯄꯤꯌꯨꯒꯕ꯫ ꯖꯒꯠꯀꯤ ꯂꯪꯗꯥꯏ ꯑꯣꯏꯕꯤꯔꯤꯕ ꯍꯦ ꯗꯦꯕꯔꯁꯤ, ꯅꯅꯥꯏꯒꯤ ꯊꯋꯥꯏꯇꯗꯤ ꯀꯟꯕꯤꯌꯨ꯫ ꯅꯥꯔꯥꯌꯟ꯫ ꯍꯦ ꯔꯤꯁꯤꯕꯣꯔ, ꯆꯣꯔꯣꯟ ꯁꯣꯛꯅ ꯍꯥꯏꯖꯔꯤ, ꯏꯅꯥꯎ ꯚꯥꯃꯥꯒꯤ ꯄꯪꯍꯧꯕ ꯑꯁꯤꯕꯨ ꯁꯟꯗꯥꯏꯕꯤꯗꯨꯅ ꯗꯥꯟ ꯙꯔꯃ ꯑꯁꯤꯕꯨ ꯀꯥꯏꯍꯟꯕꯤꯗꯅꯕ ꯊꯧꯔꯝ ꯑꯃꯒꯤ ꯂꯪꯂꯥꯗꯗꯤ ꯀꯥꯡꯕꯤꯌꯨꯒꯕ, ꯍꯦ ꯔꯤꯁꯤꯕꯣꯔ꯫ ꯅꯥꯔꯥꯌꯟ, ꯅꯥꯔꯥꯌꯟ꯫ ꯄꯨꯛꯅꯤꯡ ꯇꯌꯥꯡ ꯇꯁꯣꯏꯅꯕꯤꯒꯅꯨ ꯏꯕꯦꯝꯃ ꯑꯅꯤꯃꯛ꯫ ꯗꯦꯕꯔꯁꯤ꯫ ꯔꯨꯗ꯭ꯔꯗꯦꯕꯅ ꯍꯥꯏꯔꯝꯕ ꯑꯆꯦꯠꯄ ꯋꯥ ꯑꯃꯈꯛ ꯂꯩ꯫ ꯃꯇꯤꯛ ꯆꯥꯅ ꯃꯃꯜꯕꯨ ꯄꯤꯔꯕꯗꯤ ꯀꯠꯈ꯭ꯔꯕ ꯗꯥꯟ ꯑꯗꯨ ꯑꯃꯨꯛ ꯍꯟꯖꯤꯟꯍꯧꯕ ꯌꯥꯏ꯫ ꯗꯦꯕꯔꯁꯤ꯫ ꯏꯕꯦꯝꯃ ꯚꯥꯃꯥꯅ ꯁꯣꯅꯥꯒꯠꯇ ꯇꯧꯗꯅ ꯂꯦꯞꯈ꯭ꯔꯕꯅꯤꯅ ꯙꯔꯃ ꯑꯗꯣ ꯑꯩꯁꯨ ꯇꯥꯛꯆꯔꯒꯦ꯫ ꯗꯦꯕꯔꯁꯤ꯫ ꯑꯩꯅ ꯍꯥꯏꯔꯤꯕ ꯑꯁꯨꯝꯅ ꯇꯧꯕꯤꯔꯣ꯫ ꯁ꯭ꯔꯤ ꯀ꯭ꯔꯤꯁꯅꯒꯤ ꯃꯃꯜ ꯆꯞ ꯆꯥꯅ ꯅꯠꯇ꯭ꯔꯒ ꯍꯦꯟꯗꯣꯛꯅ ꯍꯦꯛ ꯄꯤꯕꯤꯔꯒ ꯑꯩ ꯏꯕꯨꯡꯉꯣꯕꯨ ꯊꯝꯖꯔꯝꯂꯒ ꯃꯃꯜꯒꯤ ꯄꯣꯠ ꯑꯗꯨ ꯄꯨꯔꯒ ꯅꯅꯥꯏ ꯅꯥꯔꯗ ꯑꯩꯅ ꯍꯦꯛ ꯆꯠꯈ꯭ꯔꯒ ꯂꯣꯏꯔꯦꯗꯅ ꯏꯕꯦꯝꯃ꯫ ꯗꯦꯕꯔꯁꯤ꯫ ꯑꯗꯨꯝ ꯇꯧꯔꯕꯗꯤ ꯏꯕꯦꯝꯃꯒꯤ ꯁꯪꯀꯜꯄꯁꯨ ꯀꯥꯏꯗ꯭ꯔꯦ, ꯅꯅꯥꯏ ꯅꯥꯔꯗꯒꯤ ꯁꯣꯅꯥꯒꯠꯇ ꯙꯔꯃꯁꯨ ꯀꯥꯏꯗ꯭ꯔꯦ꯫ ꯅꯥꯔꯥꯌꯟ, ꯅꯥꯔꯥꯌꯟ꯫ ꯑꯗꯨꯗꯤ ꯀꯝꯗꯧꯅꯤ ꯏꯅꯥꯎ? ꯂꯣꯏꯅꯕꯤꯁꯤꯡ ꯂꯩꯕ꯭ꯔꯥ? ꯑꯆꯧꯕ ꯈꯜ ꯑꯃ ꯄꯨꯔꯛꯎ꯫ ꯁꯅꯥ, ꯂꯨꯄꯥ, ꯃꯅꯤ, ꯃꯨꯛꯇꯥ, ꯍꯤꯔꯥ, ꯃꯃꯜ ꯌꯥꯝꯂꯕ ꯁꯅꯥꯔꯤꯛ ꯄꯔꯦꯡ, ꯑꯩꯒꯤ ꯑꯔꯩꯕ ꯂꯣꯏꯅꯃꯛꯁꯨ ꯄꯨꯔꯛꯎ꯫ ꯇꯥꯔꯕ꯭ꯔꯥ ꯅꯈꯣꯏꯕꯣ? ꯚꯥꯃꯥ, ꯆꯠꯅꯈ꯭ꯔꯦ, ꯆꯠꯅꯈ꯭ꯔꯦ꯫ ꯄꯨꯖꯔꯛꯂꯅꯤ꯫ ꯍꯦ ꯔꯤꯁꯤꯕꯣꯔ, ꯉꯥꯏꯍꯥꯛꯇꯪꯗꯤ ꯉꯥꯏꯅꯕ ꯇꯥꯔꯦ, ꯅꯅꯥꯏꯁꯤꯡꯅ ꯊꯧꯔꯥꯡꯖꯕꯗ꯫ ꯀꯔꯤ ꯀꯔꯤꯕꯨ ꯄꯨꯔꯛꯂꯕꯒꯦꯅꯦ? ꯑꯩꯒꯤꯕꯨꯗꯤ ꯀꯥꯏꯗꯦꯗ, ꯀꯥꯏꯗꯦꯗ, ꯌꯥꯏꯗ, ꯌꯥꯏꯗ, ꯉꯥꯏꯖꯒꯦ, ꯉꯥꯏꯖꯒꯦ꯫ ꯄꯨꯔꯛꯂꯦꯗꯅꯁꯦ, ꯁꯦ, ꯁꯤꯗ ꯊꯝꯃꯨ ꯈꯜ ꯑꯗꯨ꯫ ꯑꯗꯨꯗꯤ ꯑꯩ ꯈꯜꯒꯤ ꯑꯣꯏꯔꯣꯝ ꯊꯪꯕꯁꯤꯗ ꯀꯥꯈꯠꯂꯒ ꯐꯝꯂꯒꯦ, ꯔꯤꯁꯤꯕꯣꯔ꯫ ꯄ꯭ꯔꯚꯨ꯫ ꯚꯃꯥ, ꯍꯥꯞꯀꯠꯂꯣꯗꯅ ꯍꯤꯔꯥ ꯃꯅꯤ ꯃꯨꯛꯇꯥꯁꯤꯡ ꯑꯗꯣ ꯑꯗꯣꯝ ꯊꯪꯕꯗꯨꯗ꯫ ꯅꯅꯥꯏ, ꯑꯩ ꯈꯜ ꯑꯁꯤ ꯑꯃꯨꯛꯇ ꯄꯨꯟꯈꯠꯆꯒꯦ꯫ ꯍꯥꯞꯀꯠꯄꯤꯔꯣ ꯏꯕꯦꯝꯃ, ꯍꯧꯕꯤꯔꯣ, ꯍꯧꯕꯤꯔꯣ꯫ ꯏꯆꯦ ꯏꯕꯦꯝꯃ, ꯑꯃꯨꯛꯇ ꯍꯥꯞꯀꯠꯃꯤꯟꯅꯁꯤ꯫ ꯚꯃꯥ꯫ ꯁꯤꯅ ꯂꯣꯏꯔꯕ꯭ꯔꯥꯅꯦ ꯑꯩꯒꯤ ꯁꯅꯥ ꯂꯨꯄꯥꯕꯨ? ꯅꯈꯣꯏꯕꯨ ꯇꯥꯔꯤꯕ꯭ꯔꯥ? ꯑꯔꯩꯕ ꯃꯈꯩ ꯄꯨꯔꯛꯎꯅꯦ꯫ ꯅꯅꯥꯏ ꯃꯔꯤꯁꯤꯅ ꯄꯨꯔꯛꯂꯤꯕ ꯄꯣꯔꯥꯡ ꯈꯔꯁꯤꯅ ꯂꯣꯏꯖꯔꯦ꯫ ꯍꯥ, ꯑꯁꯤꯅ ꯂꯣꯏꯔꯕ? ꯍꯤ, ꯈꯜ ꯑꯁꯤꯗꯤ ꯃꯁꯤ ꯐꯥꯎꯕ ꯂꯦꯡꯗ꯭ꯔꯦ꯫ ꯍꯥꯞꯀꯠꯂꯨ, ꯍꯥꯞꯀꯠꯂꯨ, ꯂꯣꯏꯅ ꯍꯥꯞꯀꯠꯂꯨ꯫ ꯃꯁꯤꯅꯗꯤ ꯌꯥꯔꯣꯏꯗꯧꯔꯤꯕꯣ, ꯏꯕꯦꯝꯃ ꯚꯥꯃꯥ꯫ ꯀꯝꯗꯧꯅꯤ ꯁꯤꯗꯤ? ꯏꯕꯦꯝꯃ ꯑꯇꯩꯒꯤ, ꯀꯣꯅꯨꯡꯒꯤ ꯀꯔꯤꯒꯤ? ꯇꯥꯔꯤꯕꯔꯥ, ꯏꯅꯥꯎꯒꯤ ꯂꯣꯏꯅꯕꯤꯁꯤꯡ? ꯆꯠꯂꯨ, ꯑꯩꯒꯤꯗ ꯂꯩꯔꯤꯕ ꯑꯔꯩꯕ ꯃꯈꯩ ꯄꯨꯗꯨꯅ ꯂꯥꯛꯎ, ꯊꯤꯟꯗꯅ꯫ ꯐꯒꯅꯤ, ꯃꯕꯦꯝꯃꯕꯨ꯫ ꯇꯥꯔꯤꯕꯔꯥ, ꯂꯣꯏꯅꯕꯤ? ꯀꯣꯅꯨꯡꯒꯤ ꯄꯨꯀꯩ ꯂꯪꯒꯩ ꯍꯥꯡꯉꯨ ꯍꯥꯏꯌꯨ꯫ ꯅꯨꯄꯥ ꯈꯔꯅ ꯃꯅꯤꯃꯨꯛꯇ ꯑꯔꯩꯕ ꯃꯈꯩ ꯍꯣꯟꯗꯣꯔꯛꯎ ꯍꯥꯏꯌꯨ꯫ ꯗꯦꯕꯁꯤ ꯊꯦꯡꯈ꯭ꯔꯒꯅꯤ꯫ ꯄ꯭ꯔꯚꯨ꯫ ꯏꯕꯦꯝꯃ ꯚꯃꯥꯒꯤ ꯀ꯭ꯔꯤꯁꯅ ꯄ꯭ꯔꯦꯝ ꯑꯁꯤꯗꯤ ꯃꯌꯦꯛ ꯁꯦꯡꯅ ꯎꯠꯄꯤꯔꯦ꯫ ꯑꯗꯨꯕꯨ ꯈꯜ ꯑꯁꯤꯕꯨ ꯏꯕꯨꯡꯉꯣꯅ ꯂꯦꯡꯁꯤꯜꯂꯤꯕꯁꯤꯅ ꯑꯁꯨꯛ ꯌꯥꯝꯅ ꯂꯨꯝꯊꯈ꯭ꯔꯤꯕꯁꯤꯕꯨ ꯀꯔꯤꯒꯤꯅꯣꯅꯦ? ꯅꯅꯥꯏ ꯑꯩꯗꯤ ꯒ꯭ꯌꯥꯟ ꯑꯃ ꯇꯥꯕ ꯉꯝꯖꯗ꯭ꯔꯦꯅꯦ, ꯏꯕꯦꯝꯃ꯫ ꯑꯣ, ꯄꯨꯔꯛꯂꯕ꯭ꯔꯥ? ꯍꯥꯞꯀꯠꯂꯣ, ꯍꯥꯞꯀꯠꯂꯣ꯫ ꯀꯔꯤꯅꯣ ꯁꯤꯗꯤ? ꯃꯁꯤꯡ ꯊꯤꯉꯝꯗꯕ ꯍꯤꯔꯥ ꯃꯅꯤ ꯃꯨꯛꯇ ꯑꯁꯨꯛ ꯌꯥꯝꯅ ꯍꯥꯞꯂꯕ ꯐꯥꯎꯕꯗ ꯈꯜ ꯑꯁꯤꯗꯗꯤ ꯀꯔꯤꯁꯨ ꯍꯥꯞꯇ꯭ꯔꯤꯕꯒꯨꯝꯈ꯭ꯔꯦꯅ꯫ ꯑꯣ, ꯂꯥꯎ, ꯅꯈꯣꯏꯒꯤ ꯅꯝꯕꯣꯁꯤꯡ ꯑꯗꯨꯁꯨ ꯍꯥꯞꯀꯠꯂꯨ ꯑꯗꯣꯝꯒꯤ ꯈꯜ ꯑꯗꯨꯗ꯫ ꯁꯤꯗ, ꯁꯤꯗ, ꯍꯥꯞꯀꯠꯂꯨ, ꯍꯥꯞꯀꯠꯂꯨ, ꯍꯥꯞꯀꯠꯂꯨ ꯁꯤꯗ꯫ ꯏꯁ, ꯃꯁꯤ ꯂꯦꯡꯈꯤꯗ꯭ꯔꯦꯅ, ꯍꯦ ꯃꯥꯙꯕ꯫ ꯅꯅꯥꯏꯕꯨ ꯀꯔꯤ ꯑꯣꯏꯔꯁꯤꯒꯦꯅꯦ, ꯍꯦ ꯀ꯭ꯔꯤꯁꯅ? ꯀꯔꯤꯅꯣ ꯍꯦ ꯄ꯭ꯔꯚꯨ? ꯋꯥꯍꯩ ꯑꯃꯠꯇꯁꯨ ꯇꯥꯛꯄꯤꯗꯅ ꯇꯨꯃꯤꯟꯅ ꯃꯃꯣꯟꯇꯃꯛ ꯅꯣꯛꯄꯤꯔꯤꯕꯗꯨꯕꯨ ꯀꯔꯤ ꯄꯥꯎꯈꯣꯡꯅꯣꯅꯦ? ꯍꯦ ꯖꯅꯥꯔꯗꯟ, ꯍꯦ ꯚꯒꯋꯟ, ꯇꯕ ꯃꯍꯤꯃꯥꯅꯪ ꯀꯣ ꯖꯅꯤꯌꯦ, ꯀꯣ ꯖꯅꯤꯌꯦ꯫ ꯍꯦ ꯗꯌꯥꯃꯣꯏ, ꯃꯥꯅꯤ, ꯏꯕꯨꯡꯉꯣꯗꯤ ꯕꯤꯁꯔꯨꯞ ꯕꯤꯁꯝꯚꯣꯔꯅꯤ꯫ ꯑꯅꯤꯁꯨꯕ ꯕꯤꯁꯔꯨꯞ ꯑꯃꯒ ꯈꯜ ꯑꯣꯜꯂꯕꯗꯗ ꯁ꯭ꯔꯤ ꯀ꯭ꯔꯤꯁꯅꯒ ꯃꯥꯟꯅꯕ ꯑꯣꯏꯒꯅꯤ꯫ ꯃꯌꯥ ꯁꯪꯁꯥꯔꯒꯤ ꯙꯥꯇꯨ ꯃꯆꯦꯠ, ꯂꯤꯛꯂꯤ ꯃꯆꯦꯠ ꯁꯅꯥꯖꯤꯡ ꯑꯃꯒ ꯑꯩ ꯏꯕꯨꯡꯉꯣꯒ ꯈꯜ ꯃꯥꯟꯅꯕꯗꯤ ꯑꯣꯏꯊꯣꯛꯂꯔꯣꯏꯅꯦ ꯚꯥꯃꯥ꯫ ꯑꯗꯨꯗꯤ ꯀꯝꯗꯧꯅꯤ? ꯂꯥꯏꯕꯛ ꯊꯤꯕꯤ ꯚꯥꯃꯥꯗꯤ ꯍꯤꯡꯂꯤꯉꯩ ꯏꯃꯤꯠ ꯃꯥꯡꯁꯤꯗ ꯑꯩ ꯏꯕꯨꯡꯉꯣꯕꯨ ꯄꯨꯗꯨꯅ ꯆꯠꯈꯤꯕ ꯌꯦꯡꯗꯨꯅ ꯂꯩꯕꯗꯤ ꯉꯝꯖꯔꯔꯣꯏ꯫ ꯏꯆꯦ ꯕꯦꯝꯃ, ꯄꯥꯝꯖꯗ꯭ꯔꯦ ꯅꯅꯥꯎ ꯑꯩꯗꯤ ꯀ꯭ꯔꯤꯁꯅ ꯌꯥꯎꯔꯣꯏꯗꯕ ꯁꯪꯁꯥꯔ꯫ ꯃꯥꯡ ꯊꯥꯗꯨꯅ ꯀꯠꯆꯈ꯭ꯔꯒꯦ ꯄ꯭ꯔꯥꯟ ꯃꯉꯥꯁꯦ ꯖꯃꯨꯅꯥꯒꯤ ꯒꯔꯚꯅꯨꯡꯗ꯫ ꯇꯞꯊꯈꯣꯅꯦ ꯚꯥꯃꯥ ꯅꯪꯕꯣ꯫ ꯌꯦꯡꯉꯨꯅꯦ, ꯑꯩ ꯏꯕꯨꯡꯉꯣꯅ ꯃꯃꯣꯟ ꯅꯣꯛꯇꯨꯅ ꯅꯪ ꯑꯩꯒꯤ ꯏꯇꯧ ꯌꯦꯡꯂꯤꯕꯁꯦ꯫ ꯃꯧꯅ ꯕ꯭ꯔꯇ ꯀꯔꯤꯒꯨꯝꯕ ꯑꯃꯠꯇꯁꯨ ꯉꯥꯡꯈꯤꯗ꯭ꯔꯦ꯫ ꯄꯪꯕꯗꯒꯤ ꯈꯟꯊꯍꯧꯗ꯭ꯔꯕꯤ ꯑꯩꯕꯨ ꯋꯥꯔꯧꯕ ꯅꯠꯇꯅ ꯀꯔꯤꯕꯨ ꯑꯣꯏꯒꯗꯒꯦꯅꯦ, ꯏꯆꯦ ꯕꯦꯝꯃ? ꯈꯟꯕꯤꯔꯒꯅꯨ ꯅꯅꯥꯎ ꯑꯩꯕꯨ, ꯈꯟꯕꯤꯔꯒꯅꯨ ꯏꯆꯦ ꯕꯦꯝꯃ꯫ ꯍꯦ ꯗꯦꯕꯔꯁꯤ, ꯑꯩ ꯏꯕꯨꯡꯉꯣꯒ ꯈꯜꯗ ꯃꯥꯟꯅꯒꯗꯕꯁꯤꯕꯨ ꯑꯇꯩ ꯑꯇꯣꯞꯄ ꯀꯔꯤꯁꯨ ꯂꯩꯇ꯭ꯔꯕ꯭ꯔꯥ? ꯂꯩꯇꯕꯃꯛꯇꯅ ꯑꯁꯦꯡꯕ ꯑꯣꯏꯔꯕꯗꯤ ꯏꯅꯥꯎ ꯚꯥꯃꯥꯒꯤ ꯃꯥꯡ ꯊꯥꯗꯨꯅ ꯔꯨꯛꯃꯅꯤ ꯑꯩꯁꯨ ꯖꯃꯨꯅꯥ ꯏꯔꯣꯟꯅꯨꯡꯗ ꯄ꯭ꯔꯥꯟ ꯑꯁꯦ ꯊꯥꯖꯈ꯭ꯔꯒꯦ꯫ ꯅꯅꯥꯏ ꯑꯩꯅ ꯈꯪꯖꯔꯕꯗꯕꯨ ꯀꯔꯤꯒꯤ ꯑꯁꯤꯒꯨꯝꯅ ꯋꯥꯅꯔꯨꯒꯗꯒꯦꯅꯦ? ꯅꯥꯔꯥꯌꯟ, ꯅꯥꯔꯥꯌꯟ꯫ ꯀ꯭ꯔꯤꯁꯅ ꯀ꯭ꯔꯤꯁꯅ, ꯍꯔꯦ ꯍꯔꯦ꯫ ꯀꯅꯥꯅꯣ? ꯍꯔꯦ ꯀ꯭ꯔꯤꯁꯅ꯫ ꯊꯣꯡꯒꯥꯜꯗ ꯂꯦꯞꯂꯤꯕꯁꯤꯅ ꯀꯅꯥꯅꯣ, ꯏꯆꯦ ꯕꯦꯝꯃ? ꯀ꯭ꯔꯤꯁꯅ ꯀ꯭ꯔꯤꯁꯅ, ꯍꯔꯦ ꯍꯔꯦ꯫ ꯀꯅꯥꯅꯣ? ꯀꯅꯥꯅꯣ ꯑꯁꯤꯕꯨ? ꯑꯁꯤꯗꯤ ꯚꯛꯇ ꯑꯊꯣꯏꯕ ꯕꯩꯁꯅꯣꯞ ꯎꯙꯣꯞꯅꯤꯗꯅ꯫ ꯂꯦꯡꯁꯤꯟꯕꯤꯔꯛꯁꯤ ꯍꯦ ꯕꯩꯁꯅꯣꯞ꯫ ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ꯫ ꯍꯔꯦ ꯍꯔꯦ꯫ ꯍꯤ, ꯀꯔꯤ ꯃꯇꯧꯅꯣ ꯍꯦ ꯗꯤꯟꯅꯅꯥꯊ? ꯈꯜ ꯑꯗꯨꯒꯤ ꯃꯊꯛꯇ ꯀꯔꯤ? ꯅꯅꯥꯏ ꯎꯙꯣꯞ ꯄꯥꯡꯗ꯭ꯔꯕꯅ ꯚꯛꯇꯤ ꯀꯠꯆꯔꯤ ꯍꯦ ꯗꯌꯥꯃꯣꯏ꯫ ꯑꯩ ꯏꯕꯨꯡꯉꯣꯒ ꯃꯥꯟꯅꯕ ꯄꯣꯠꯀ ꯈꯜ ꯑꯣꯟꯅꯕꯗ ꯃꯥꯟꯅꯕ ꯐꯪꯗ꯭ꯔꯗꯨꯅ ꯂꯦꯡꯈꯤꯕ ꯇꯥꯔꯦ ꯁ꯭ꯔꯤ ꯀ꯭ꯔꯤꯁꯅ, ꯅꯥꯔꯗꯒ ꯂꯣꯏꯅꯅ꯫ ꯀ꯭ꯔꯤꯁꯅ꯫ ꯚꯃꯥꯒꯤ ꯁꯪꯀꯜꯄ ꯀꯥꯏꯗꯅꯕꯒꯤꯗꯃꯛ꯫ ꯕꯤꯁꯅꯨ, ꯕꯤꯁꯅꯨ, ꯁ꯭ꯔꯤ ꯒꯣꯕꯤꯟꯗꯅ ꯗ꯭ꯋꯥꯔꯀꯥ ꯊꯥꯗꯣꯛꯄ ꯇꯥꯔꯕ? ꯏꯕꯨꯡꯉꯣꯒꯤ ꯀꯥꯏꯅ ꯃꯩꯁꯥꯅ ꯆꯥꯛꯈꯠꯂꯛꯄꯗꯒꯤ ꯑꯣꯝꯗꯨꯅ ꯂꯩꯔꯦ ꯊꯃꯣꯏꯅꯨꯡꯗ꯫ ꯍꯦ ꯕꯩꯁꯅꯣꯕ, ꯚꯛꯇ ꯑꯊꯣꯏꯕ ꯎꯙꯕ, ꯅꯪꯗꯤ ꯏꯕꯨꯡꯉꯣꯒꯤ ꯇꯠꯇ ꯈꯪꯕ ꯅꯠꯇ꯭ꯔꯥ? ꯀꯔꯤꯒ ꯃꯥꯟꯅꯒꯗꯒꯦꯅꯦ ꯏꯕꯨꯡꯉꯣꯒ? ꯇꯥꯛꯄꯤꯌꯨ꯫ ꯁꯅꯥ ꯂꯨꯄꯥ ꯃꯅꯤ ꯃꯨꯛꯇ ꯀꯩꯗꯧꯅꯒꯗꯧꯔꯤꯕ? ꯇꯨꯈꯣꯡ ꯈꯨꯗꯤꯡ ꯕ꯭ꯔꯍꯃꯟꯗ ꯑꯃꯃꯝ ꯂꯩꯔꯤꯕ ꯁ꯭ꯔꯤ ꯀ꯭ꯔꯤꯁꯅꯗ꯫ ꯑꯗꯨꯗꯤ ꯍꯦ ꯗꯦꯕꯔꯁꯤ ꯅꯥꯔꯗ, ꯇꯥꯛꯄꯤꯔꯤꯕ ꯀ꯭ꯔꯤꯁꯅꯒ ꯈꯜ ꯃꯥꯟꯅꯕ ꯄꯣꯠ ꯄꯤꯌꯨ ꯍꯥꯏꯕꯗꯨꯗꯤ ꯂꯩꯔꯔꯣꯏꯗꯧꯕ, ꯉꯝꯂꯔꯣꯏꯗꯧꯕ ꯑꯁꯤ ꯈꯪꯗꯨꯅ ꯇꯥꯛꯄꯤꯕ ꯑꯣꯏꯔꯦꯗꯅ꯫ ꯀꯩꯗꯒꯤ, ꯀꯩꯗꯒꯤ? ꯃꯍꯔꯁꯤꯅꯕꯨ ꯀꯔꯝꯅ ꯅꯝꯊꯥꯛ? ꯑꯣꯏꯊꯣꯛꯇꯕꯅꯤ ꯏꯕꯦꯝꯃ ꯚꯥꯃꯥ꯫ ꯀꯔꯤꯅꯣꯅꯦ ꯉꯁꯤꯒꯤ ꯊꯧꯗꯣꯛ ꯑꯁꯤꯕꯨ? ꯗꯦꯕꯔꯁꯤ ꯅꯥꯔꯗꯅ ꯙ꯭ꯌꯥꯟꯗ ꯐꯪꯂꯛꯇ꯭ꯔꯗꯨꯅ ꯏꯕꯨꯡꯉꯣ ꯀ꯭ꯔꯤꯁꯅꯒ ꯈꯜ ꯃꯥꯟꯅꯕ ꯄꯣꯠ ꯊꯤꯔꯔꯤꯕ꯭ꯔꯥ? ꯏꯕꯦꯝꯃ ꯑꯅꯤꯁꯤꯗꯤ ꯇꯁꯦꯡꯅ ꯅꯨꯡꯁꯥ ꯊꯤꯅꯔꯦ꯫ ꯀꯔꯤꯒꯤꯅꯣ ꯑꯩ ꯏꯕꯨꯡꯉꯣꯅ ꯇꯨꯃꯤꯟꯅ ꯂꯩꯈ꯭ꯔꯤꯕ ꯑꯁꯤꯅ? ꯀꯔꯤꯅꯣ, ꯀꯔꯤꯅꯣ ꯑꯩꯉꯣꯟꯗ ꯒ꯭ꯌꯥꯟ ꯆꯛꯈꯨ ꯄꯤꯅꯕꯤꯔꯦꯅ? ꯀ꯭ꯔꯤꯁꯅ, ꯀ꯭ꯔꯤꯁꯅ꯫ ꯀꯩꯗꯧꯕꯤꯔꯕꯒꯦ ꯍꯦ ꯕꯩꯁꯅꯣꯕ? ꯃꯨꯔꯨꯝ ꯃꯨꯔꯨꯝ ꯁꯣꯟꯗꯅ ꯂꯩꯕꯤꯔꯤꯕꯗꯨꯕꯣ? ꯏꯕꯨꯡꯉꯣꯒꯤ ꯇꯠꯇꯒꯤ ꯂꯪꯖꯤꯟ ꯊꯤꯗꯨꯅ ꯁ꯭ꯔꯤ ꯀ꯭ꯔꯤꯁꯅꯒꯤ ꯃꯨꯔꯇꯤ ꯁꯥꯒꯠꯂꯤꯕ꯭ꯔꯥ? ꯃꯥꯅꯦ꯫ ꯁ꯭ꯔꯤ ꯀ꯭ꯔꯤꯁꯅꯒꯤ ꯃꯨꯔꯇꯤ ꯁꯥꯒꯠꯂꯤꯕꯅꯤ꯫ ꯂꯪꯖꯤꯟ ꯄꯤꯅꯕꯤꯔꯦ ꯏꯕꯨꯡꯉꯣꯅ꯫ ꯀ꯭ꯔꯤꯁꯅ ꯗꯔꯁꯟ ꯐꯪꯖꯗꯕ ꯀꯌꯥꯅ ꯀꯔꯝꯅ ꯚꯛꯇꯤ ꯄ꯭ꯔꯦꯝꯗ ꯂꯨꯞꯇꯨꯅ ꯉꯥꯎꯖꯩ꯫ ꯏꯕꯨꯡꯉꯣꯒꯤ ꯅꯥꯃꯥꯃ꯭ꯔꯤꯇ ꯑꯗꯨꯕꯨ ꯁꯣꯟꯖꯔꯒ ꯉꯥꯎꯖꯩ꯫ ꯏꯕꯦꯝꯃ ꯚꯥꯃꯥ꯫ ꯇꯥꯛꯄꯤꯌꯨ ꯕꯩꯁꯅꯣꯕ꯫ ꯀꯗꯥꯏ? ꯇꯨꯂꯁꯤ ꯄꯇ꯭ꯔ ꯑꯃꯒ ꯈꯣꯔꯖꯩ ꯃꯨꯛꯀ ꯄꯤꯕꯤꯌꯨ꯫ ꯁ꯭ꯔꯤ ꯀ꯭ꯔꯤꯁꯅꯒꯤ ꯀ꯭ꯔꯤꯄꯥ ꯑꯃꯨꯛꯇꯪꯗꯤ ꯌꯦꯡꯒꯦ꯫ ꯇꯥꯔꯤꯕ꯭ꯔꯥ ꯅꯈꯣꯏꯕꯣ? ꯀꯔꯤꯅꯣ? ꯀꯔꯤꯅꯣ ꯕꯩꯁꯅꯣꯕ ꯎꯙꯕꯅ ꯇꯧꯒꯗꯧꯔꯤꯕꯁꯤꯅ? ꯇꯨꯈꯣꯡ ꯈꯨꯗꯤꯡꯗ ꯃꯁꯤꯡ ꯊꯤꯉꯝꯗ꯭ꯔꯕ ꯕ꯭ꯔꯍꯃꯟꯗ ꯑꯃꯃꯝ ꯂꯩꯔꯤꯕ ꯕꯤꯁ꯭ꯋꯔꯨꯞ ꯁ꯭ꯔꯤ ꯀ꯭ꯔꯤꯁꯅꯒ ꯇꯨꯂꯁꯤ ꯄꯇ꯭ꯔ ꯑꯁꯤꯃꯒ ꯈꯜ ꯑꯣꯟꯒꯗꯧꯔꯤꯕ꯭ꯔꯥ? ꯍꯦ ꯗꯦꯕꯔꯁꯤ, ꯃꯁꯦ ꯏꯆꯝ ꯆꯝꯕ ꯇꯨꯂꯁꯤ ꯄꯇ꯭ꯔ ꯅꯠꯇ꯭ꯔꯦꯗꯣ꯫ ꯑꯩ ꯏꯕꯨꯡꯉꯣꯒꯤ ꯍꯔꯦ ꯀ꯭ꯔꯤꯁꯅ ꯍꯥꯏꯕ ꯅꯥꯃꯥꯃ꯭ꯔꯤꯇ ꯑꯁꯤꯕꯨ ꯏꯖꯔꯕ ꯄꯇ꯭ꯔꯅꯤꯗꯣ ꯍꯦ ꯔꯤꯁꯤ꯫ ꯏꯕꯦꯝꯃꯒꯤ ꯂꯣꯏꯅꯕꯤꯁꯤꯡ, ꯈꯜꯒꯤ ꯌꯦꯠꯂꯣꯝ ꯊꯪꯕꯗꯒꯤ ꯁꯅꯥ ꯂꯨꯄꯥ ꯃꯅꯤ ꯃꯨꯛꯇꯥ ꯃꯌꯥꯝ ꯑꯁꯦ ꯑꯃꯨꯛꯇ ꯊꯥꯡꯊꯁꯤ꯫ ꯍꯦ ꯖꯅꯥꯔꯗꯟ, ꯅꯅꯥꯏꯅ ꯐꯪꯖꯔꯤꯕ ꯂꯪꯖꯤꯟ ꯑꯁꯦ ꯏꯕꯨꯡꯉꯣꯅ ꯄꯤꯕꯤꯕꯃꯛꯇ ꯑꯁꯦꯡꯕ ꯑꯣꯏꯔꯕꯗꯤ ꯉꯁꯤꯗꯤ ꯎꯠꯄꯤꯔꯣ ꯁꯪꯁꯥꯔꯗ꯫ ꯏꯕꯨꯡꯉꯣꯒ ꯏꯕꯨꯡꯉꯣꯒꯤ ꯅꯥꯝꯒ ꯀꯔꯝꯕꯅ ꯍꯦꯟꯅ ꯂꯨꯝꯕꯒꯦ ꯍꯥꯏꯕꯗꯣ꯫ ꯍꯦ ꯚꯒꯋꯟ, ꯅꯥꯃꯥꯅꯥꯃꯤꯅꯣ ꯀꯣ ꯁ꯭ꯔꯦꯁ꯭ꯊꯇꯔ ꯏꯇꯤ ꯒ꯭ꯌꯥꯄꯌꯣꯃꯍꯪ꯫ ꯍꯔꯦ ꯀ꯭ꯔꯤꯁꯅ, ꯍꯔꯦ ꯀ꯭ꯔꯤꯁꯅ꯫ ꯃꯁꯤꯗꯤ ꯃꯥꯟꯅꯕꯕꯨ ꯅꯠꯇ꯭ꯔꯦꯅ, ꯎꯙꯕ꯫ ꯎꯙꯕ, ꯏꯕꯨꯡꯉꯣꯒꯤ ꯅꯥꯝ ꯑꯁꯤꯅ ꯍꯦꯟꯅ ꯂꯨꯝꯊꯈ꯭ꯔꯦꯗꯅ, ꯕꯩꯁꯅꯕ꯫ ꯏꯕꯦꯝꯃ, ꯌꯦꯡꯕꯤꯌꯨ, ꯑꯋꯣꯏꯕꯃꯛ ꯑꯣꯏꯅ ꯇꯨꯂꯁꯤ ꯄꯠꯇ꯭ꯔ ꯑꯁꯤꯅ ꯍꯦꯟꯅ ꯂꯨꯝꯊꯈ꯭ꯔꯦ ꯍꯥꯏꯅꯤ꯫ ꯍꯦ ꯚꯛꯇ ꯁꯤꯔꯣꯃꯅꯤ ꯕꯩꯁꯅꯕ ꯔꯥꯖ ꯎꯙꯕ, ꯁ꯭ꯔꯤ ꯀ꯭ꯔꯤꯁꯅꯒꯤ ꯇꯠꯇ ꯈꯪꯕꯗꯤ ꯅꯪꯇ ꯑꯣꯏꯔꯝꯂꯦꯗꯅ꯫ ꯂꯥꯎ ꯀꯣꯟꯒꯦ ꯂꯥꯎ ꯕꯩꯁꯅꯕ, ꯑꯍꯣ ꯚꯥꯏꯒ, ꯑꯍꯣ ꯚꯥꯏꯒ, ꯕꯩꯁꯅꯕ ꯎꯙꯕ꯫ ꯍꯦ ꯗꯦꯕꯔꯤꯁꯤ꯫ ꯉꯁꯤ ꯅꯥꯔꯗ ꯑꯩꯗꯤ ꯕꯩꯁꯅꯕ ꯅꯉꯣꯟꯗꯒꯤ ꯃꯃꯜ ꯌꯥꯝꯂꯕ ꯃꯅꯤ ꯑꯃ ꯐꯪꯖꯔꯦꯗꯅ꯫ ꯑꯍꯣ ꯚꯥꯏꯒ, ꯑꯍꯣ ꯚꯥꯏꯒ, ꯕꯩꯁꯅꯕ꯫ ꯎꯙꯕ, ꯅꯪ ꯂꯥꯛꯏꯕ꯭ꯔꯥ? ꯍꯦ ꯄ꯭ꯔꯚꯨ, ꯅꯅꯥꯏ ꯎꯙꯕꯄꯨ ꯀꯌꯥꯗ ꯆꯥꯟꯕꯤꯔꯕ꯫ ꯃꯄꯣꯛ ꯃꯄꯣꯛ ꯈꯨꯗꯤꯡꯃꯛꯇ ꯏꯕꯨꯡꯉꯣꯒꯤ ꯅꯥꯃꯥꯃ꯭ꯔꯤꯇꯕꯨ ꯀꯥꯎꯖꯗꯕ ꯄꯤꯅꯕꯤꯌꯨꯀꯣ, ꯍꯦ ꯀ꯭ꯔꯤꯁꯅ꯫ ꯇꯊꯥꯁ꯭ꯇꯨ, ꯇꯊꯥꯁ꯭ꯇꯨ꯫ ꯂꯧꯖꯍꯧꯔꯣ ꯁꯩꯇꯚꯃꯥ, ꯅꯕꯨꯡꯉꯣꯁꯦ꯫ ꯅꯕꯨꯡꯉꯣꯗꯒꯤ ꯍꯦꯟꯅ ꯂꯨꯝꯂꯕ ꯍꯔꯦ ꯀ꯭ꯔꯤꯁꯅ ꯍꯥꯏꯅ ꯏꯔꯕ ꯁꯔꯕꯕꯁꯇ ꯃꯅꯤ ꯇꯨꯂꯁꯤ ꯄꯠꯇ꯭ꯔꯁꯤ ꯄꯨꯗꯨꯅ ꯆꯠꯆꯔꯦ ꯅꯅꯥꯏ ꯅꯥꯔꯗ꯫ ꯈꯨꯔꯨꯝꯖꯔꯤ ꯍꯦ ꯀ꯭ꯔꯤꯁꯅ꯫ ꯍꯦ ꯔꯤꯁꯤꯕꯣ꯫ ꯂꯦꯡꯕꯤꯔꯁꯤ ꯍꯦ ꯔꯤꯁꯤꯕꯣ꯫ ꯅꯥꯔꯥꯌꯟ, ꯅꯥꯔꯥꯌꯟ, ꯅꯥꯔꯥꯌꯟ꯫